ꯊꯧꯔꯝ ꯇꯥꯕꯤꯔꯤꯕ ꯑꯃꯗꯤ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯈꯨꯔꯨꯝꯖꯔꯤ ꯑꯃꯗꯤ ꯇꯔꯥꯝꯅ ꯑꯣꯛꯆꯔꯤ꯫ ꯍꯧꯖꯤꯛ ꯏ-ꯄꯥꯎꯒ ꯃꯔꯤ ꯂꯩꯅꯅ ꯈꯪꯃꯤꯟꯅꯁꯤ ꯊꯧꯔꯝ, ꯊꯧꯔꯝ ꯑꯁꯤꯗ Review of News and Information ꯁꯟꯗꯣꯛꯄ ꯍꯧꯖꯔꯤ꯫ ꯊꯧꯔꯝ ꯑꯁꯤꯒꯤꯗꯃꯛ ꯉꯁꯤꯒꯤ ꯑꯣꯟꯂꯥꯏꯟ ꯒꯦꯁ ꯑꯣꯏꯅ ꯊꯧꯔꯝ ꯁꯔꯨꯛ ꯌꯥꯕꯤꯒꯗꯧꯔꯤꯕ ꯑꯣꯖꯥ ꯌꯨꯝꯅꯥꯝ ꯔꯨꯄꯆꯟꯗ꯭ꯔ, ꯆꯤꯐ ꯑꯦꯗꯤꯇꯔ, ꯏꯝꯄꯦꯛ ꯇꯤꯚꯤ꯫ ꯑꯣꯖꯥꯕꯨ ꯑꯍꯥꯟꯕꯃꯛꯇꯗ ꯇꯔꯥꯝꯅ ꯑꯣꯛꯆꯔꯤ꯫ ꯂꯣꯏꯅꯅ ꯊꯧꯔꯝ ꯑꯁꯤꯗ ꯁꯔꯨꯛ ꯌꯥꯕꯤꯅꯤꯡꯕꯁꯤꯡꯅ ꯑꯩꯈꯣꯏꯒꯤ ꯁ꯭ꯇꯨꯗꯤꯑꯣꯒꯤ ꯇꯦꯂꯤꯐꯣꯟ ꯅꯝꯕꯔ 8132880336 ꯅꯝꯕꯔ ꯑꯁꯤꯗ ꯏ-ꯄꯥꯎꯒ ꯃꯔꯤ ꯂꯩꯅꯕ ꯒꯦꯁꯇꯒꯤ ꯇꯥꯕꯤꯅꯤꯡꯕ ꯋꯥꯐꯝꯁꯤꯡ SMS ꯅꯠꯇ꯭ꯔꯒ ꯋꯥꯠꯁꯑꯦꯞꯀꯤ ꯈꯨꯠꯊꯥꯡꯗ ꯊꯥꯕꯤꯔꯛꯄ ꯌꯥꯔꯒꯅꯤ꯫ ꯑꯣꯖꯥ ꯇꯥꯕꯤꯕ꯭ꯔꯥ? ꯇꯥꯏ, ꯇꯥꯏ꯫ ꯍꯣꯏ, ꯑꯍꯥꯟꯕ ꯄꯥꯎ ꯑꯃꯇꯪ ꯇꯥꯖꯩ, ꯑꯣꯖꯥ꯫ ꯑꯣꯀꯦ꯫ ꯉꯁꯤꯒꯤ ꯏꯍꯥꯟ ꯍꯥꯟꯕ ꯄꯥꯎ, ꯑꯩꯈꯣꯏꯒꯤ ꯁꯣꯁꯤꯌꯦꯜ ꯃꯦꯗꯤꯌꯥꯗ ꯏ-ꯄꯥꯎ ꯁꯟꯗꯣꯔꯛꯄꯅ ꯋꯥꯊꯣꯛ ꯑꯣꯏꯔꯛꯂꯦ꯫ ꯑꯗꯨꯒ ꯑꯩꯈꯣꯏꯒꯤ ꯏ-ꯄꯥꯎꯒꯤ ꯃꯇꯥꯡꯗꯅ ꯀꯔꯝꯅ ꯄꯥꯎ ꯁꯟꯗꯣꯛꯀꯅꯤ ꯍꯥꯏꯕꯒꯤ ꯀꯥꯡꯂꯣꯟ ꯐꯤꯕꯝ ꯑꯁꯤ ꯂꯥꯛꯁꯤꯟꯅꯕ ꯂꯣꯒꯤ ꯑꯣꯏꯕ ꯃꯤꯠꯌꯦꯡ ꯇꯥꯟꯅꯗꯨꯅ ꯊꯝꯕ ꯃꯊꯧ ꯇꯥꯔꯦ ꯍꯥꯏꯕ ꯃꯤꯅꯤꯁꯇꯔ ꯔꯟꯖꯟꯒꯤ ꯋꯥꯐꯝ ꯑꯃꯈꯛ ꯊꯦꯡꯅꯖꯩ꯫ ꯑꯗꯨꯒ ꯑꯃꯅ ꯑꯣꯖꯥ, ꯑꯩꯈꯣꯏꯒꯤ ꯌꯨꯇ꯭ꯌꯨꯕꯔꯁꯤꯡꯅ ꯃꯅꯤꯄꯨꯔꯒꯤ ꯐꯖꯈ꯭ꯔꯕ ꯄꯨꯋꯥꯔꯤꯒꯤ ꯃꯐꯝꯁꯤꯡ ꯈꯪꯍꯟꯕ ꯃꯊꯧ ꯇꯥꯏ ꯍꯥꯏꯕ ꯋꯥꯐꯝ ꯑꯃꯈꯛꯁꯨ ꯊꯦꯡꯅꯖꯩ꯫ ꯑꯣꯖꯥ, ꯀꯔꯤ ꯍꯥꯏꯕꯤꯅꯤꯡꯉꯤ ꯄꯥꯎꯁꯤꯗ? ꯑꯩꯈꯣꯏꯒꯤ ꯁꯣꯁꯤꯌꯦꯜ ꯃꯤꯗꯤꯌꯥ ꯊꯣꯔꯛꯄꯁꯤꯗ ꯄ꯭ꯂꯁ ꯄꯣꯏꯟꯠ, ꯃꯥꯏꯅꯁ ꯄꯣꯏꯟꯠ ꯑꯅꯤꯃꯛ ꯂꯩ ꯍꯥꯏꯇꯥꯔꯦ꯫ ꯑꯩꯈꯣꯏꯒꯤ ꯁꯣꯁꯤꯌꯦꯜ ꯃꯤꯗꯤꯌꯥ ꯄꯥꯏꯕꯤꯔꯤꯕ ꯏꯆꯤꯟ ꯏꯅꯥꯎꯁꯤꯡꯁꯤꯅ ꯑꯩꯈꯣꯏꯒꯤ ꯄꯥꯎꯁꯤꯗ ꯃꯈꯜ ꯑꯅꯤ ꯊꯣꯛꯑꯦ ꯍꯥꯏꯇꯥꯔꯦ꯫ ꯁꯣꯐꯠ ꯅ꯭ꯌꯨꯁ ꯍꯥꯏꯕ ꯑꯃ, ꯍꯥꯔꯗ ꯅ꯭ꯌꯨꯁ ꯍꯥꯏꯕ ꯑꯃ꯫ ꯍꯧꯖꯤꯛ ꯍꯧꯖꯤꯛ ꯑꯩꯈꯣꯏꯒꯤ ꯃꯦꯟꯁ꯭ꯇ꯭ꯔꯤꯝ ꯃꯤꯗꯤꯌꯥ ꯃꯌꯥꯝꯅ ꯇꯧꯔꯤꯕ, ꯊꯣꯛꯏꯕ ꯊꯧꯗꯣꯛ ꯋꯥꯊꯣꯛ ꯃꯌꯥꯝꯁꯤ, ꯃꯁꯤꯗ ꯐꯖꯅ ꯑꯩꯈꯣꯏꯒꯤ ꯏꯗꯤꯇꯣꯔꯤꯌꯦꯜ, ꯑꯩꯈꯣꯏꯒꯤ ꯀꯩꯅꯣ ꯑꯃ ꯌꯥꯎꯅ, ꯔꯦꯁꯄꯣꯟꯁꯤꯕꯤꯂꯤꯇꯤ ꯑꯃ ꯌꯥꯎꯅ ꯀꯔꯤ ꯍꯥꯞꯄ ꯌꯥꯏ, ꯀꯔꯤ ꯍꯥꯞꯄ ꯌꯥꯗꯦ ꯍꯥꯏꯕꯒꯤ ꯒꯦꯠ ꯀꯤꯄꯤꯡꯒꯤ ꯊꯕꯛ ꯑꯃ ꯇꯧꯔꯒ ꯊꯥꯗꯣꯛꯄ, ꯈꯠꯅ ꯆꯩꯅꯕ, ꯁꯔꯀꯥꯔꯒꯤ ꯑꯣꯏꯕ ꯄꯥꯎ, ꯁꯤ ꯃꯌꯥꯝꯁꯦ, ꯃꯁꯤ ꯃꯦꯟꯁ꯭ꯇ꯭ꯔꯤꯝ ꯃꯤꯗꯤꯌꯥ ꯍꯥꯏꯕꯁꯤꯅ ꯆꯍꯤ ꯀꯌꯥꯗꯒꯤ ꯇꯧꯗꯨꯅ ꯂꯥꯛꯏꯕ ꯄꯣꯠ ꯑꯁꯤ, ꯃꯁꯤ ꯍꯥꯔꯗ ꯅ꯭ꯌꯨꯁ꯫ ꯑꯩꯈꯣꯏꯒꯤ ꯑꯃꯔꯣꯝꯗ ꯑꯩꯈꯣꯏꯒꯤ ꯃꯦꯟꯁ꯭ꯇ꯭ꯔꯤꯝ ꯃꯤꯗꯤꯌꯥꯗ ꯃꯔꯛ ꯃꯔꯛ ꯌꯥꯎꯕ ꯑꯣꯏꯅ ꯇꯧꯕ, ꯅꯠꯇ꯭ꯔꯒ ꯄꯥꯔꯠ ꯑꯃ ꯑꯣꯏꯅꯗꯤ ꯇꯧꯕ, ꯑꯩꯈꯣꯏꯒꯤ ꯇꯣꯉꯥꯟ ꯇꯣꯉꯥꯟꯕ ꯑꯣꯖꯥꯒꯤꯁꯦ ꯇꯥꯈꯤꯗ꯭ꯔꯦ, ꯅꯦꯠꯋꯥꯔꯛ ꯈꯤꯇꯪ ꯁꯣꯟꯕ ꯃꯥꯜꯂꯦ꯫ ꯑꯣꯖꯥ ꯇꯥꯕꯤꯕ꯭ꯔꯥ? ꯇꯥꯔꯦ ꯍꯥꯏ꯫ ꯍꯣꯏ, ꯍꯣꯏ, ꯃꯈꯥ ꯇꯥꯕꯤꯌꯨ, ꯑꯣꯖꯥ꯫ ꯌꯥꯔꯦꯀꯣ? ꯑꯗꯨꯅ ꯍꯥꯔꯗ ꯅ꯭ꯌꯨꯁ ꯍꯥꯏꯕ ꯑꯃ, ꯁꯣꯐ ꯅ꯭ꯌꯨꯁ ꯍꯥꯏꯕ ꯑꯃ꯫ ꯑꯗꯣ ꯃꯦꯟꯁꯇ꯭ꯔꯤꯝ ꯃꯤꯗꯤꯌꯥꯗ ꯑꯩꯈꯣꯏꯒꯤ ꯗꯦꯂꯤ ꯊꯣꯛꯏꯕ ꯊꯧꯗꯣꯛ ꯋꯥꯊꯣꯛ ꯃꯌꯥꯝꯁꯤꯅ ꯑꯌꯥꯝꯕ ꯄꯦꯖ ꯈꯪꯗꯦ, ꯇꯥꯏꯝ ꯈꯪꯗꯦ, ꯃꯁꯤ ꯂꯧꯈ꯭ꯔ ꯃꯇꯨꯡꯗ ꯑꯩꯈꯣꯏꯒꯤ ꯈꯔ ꯁꯥꯡꯅ ꯏꯟ-ꯗꯦꯞ ꯑꯣꯏꯅ ꯆꯪꯕ ꯌꯥꯕ ꯄꯥꯎ ꯃꯌꯥꯝ ꯑꯃ ꯂꯩꯔꯤ꯫ ꯍꯧꯖꯤꯛ ꯍꯥꯏꯕꯤꯔꯤꯕ ꯑꯩꯈꯣꯏꯒꯤ ꯃꯅꯤꯄꯨꯔꯒꯤ ꯀꯥꯆꯤꯟ ꯀꯣꯌꯥꯗ ꯂꯩꯕ ꯀꯩꯅꯣ ꯃꯌꯥꯝꯁꯤꯃ, ꯑꯗꯣ ꯃꯁꯤ ꯃꯦꯟꯁꯇ꯭ꯔꯤꯝ ꯃꯤꯗꯤꯌꯥꯁꯤꯡꯁꯨ ꯑꯗꯨꯝ ꯁ꯭ꯄꯦꯁꯦꯜ ꯐꯤꯆꯔ ꯁ꯭ꯇꯣꯔꯤ ꯑꯣꯏꯅ ꯇꯧꯗꯕ꯭ꯔꯥ ꯑꯗꯨꯝ ꯇꯧꯔꯤꯕ ꯄꯣꯠꯅꯤ꯫ ꯑꯗꯨꯒꯨꯝꯕ ꯑꯦꯔꯤꯌꯥꯗꯨꯗ ꯑꯩꯈꯣꯏꯒꯤ ꯁꯣꯁꯤꯌꯦꯜ ꯃꯤꯗꯤꯌꯥ ꯌꯨꯇ꯭ꯌꯨꯕꯔ ꯀꯥꯡꯕꯨꯁꯤꯡꯁꯤꯅ ꯆꯪꯁꯤꯟꯕꯤꯔꯒ ꯑꯩꯈꯣꯏ ꯀꯩꯅꯣꯁꯤ, ꯃꯦꯟꯁꯇ꯭ꯔꯤꯝ ꯃꯤꯗꯤꯌꯥꯒ ꯑꯩꯈꯣꯏꯒꯤ ꯁꯣꯁꯤꯌꯦꯜ ꯃꯤꯗꯤꯌꯥꯁꯤꯒ ꯑꯩꯈꯣꯏ ꯀꯩꯅꯣ ꯑꯣꯏꯅ, ꯀꯝꯄ꯭ꯂꯤꯃꯦꯟꯇꯔꯤ ꯑꯣꯏꯅ ꯑꯃꯒ ꯑꯃꯒ ꯑꯍꯣꯕ ꯃꯦꯟꯈꯠꯅꯕ ꯑꯣꯏꯅ ꯊꯕꯛ ꯇꯧꯔꯒꯗꯤ ꯂꯩꯕꯥꯛꯁꯤꯒꯤ ꯌꯥꯝ ꯐꯕ ꯑꯣꯏꯒꯗꯧꯕ꯫ ꯑꯗꯨꯕꯨ ꯍꯧꯖꯤꯛ ꯇꯧꯔꯤꯕꯁꯤ ꯑꯩꯈꯣꯏꯒꯤ ꯀꯩꯅꯣ ꯍꯥꯏꯒꯗ꯭ꯔꯥ, ꯑꯩꯈꯣꯏꯒꯤ ꯑꯅꯤꯁꯤ ꯑꯃꯒ ꯑꯃꯒ ꯈꯣꯡꯕꯤ ꯈꯣꯡꯅꯥꯎ ꯅꯦꯠꯁꯤꯟꯅꯕꯒꯤ ꯄꯣꯠ ꯑꯃ ꯂꯥꯛꯄ꯫ ꯑꯩꯈꯣꯏ ꯃꯦꯟꯁꯇ꯭ꯔꯤꯝ ꯃꯤꯗꯤꯌꯥꯅ ꯇꯧꯔꯤꯕ ꯊꯕꯛ ꯃꯌꯥꯝꯁꯤꯗ ꯑꯩꯈꯣꯏꯒꯤ ꯁꯣꯁꯤꯌꯦꯜ ꯃꯤꯗꯤꯌꯥꯁꯤꯡ ꯑꯁꯤꯅ ꯑꯩꯈꯣꯏ ꯃꯈꯣꯏꯁꯨ ꯍꯥꯔꯗ ꯅ꯭ꯌꯨꯁ ꯇꯧꯕ ꯑꯗꯨꯃꯥꯏꯅ ꯄ꯭ꯔꯦꯁ ꯀꯟꯐꯔꯦꯟꯁ ꯇꯧꯔꯦ, ꯃꯈꯣꯏꯁꯨ ꯆꯪꯈꯠꯂꯛꯀꯦ ꯍꯦꯛ ꯇꯧꯕ, ꯑꯗꯒꯤ ꯀꯩꯅꯣ ꯑꯃ ꯇꯧꯔꯦ, ꯑꯩꯈꯣꯏꯒꯤ ꯐꯦꯁꯕꯨꯛꯀꯤ ꯄꯦꯖ ꯑꯃ ꯍꯥꯡꯉꯒ ꯄ꯭ꯔꯣꯒ꯭ꯔꯥꯝ ꯍꯦꯛ ꯇꯧꯅꯕ ꯇꯧꯔꯛꯄ꯫ ꯁꯤꯒꯨꯝꯕ ꯃꯌꯥꯝꯁꯤꯅ ꯀꯩꯗꯧꯒꯦꯗ, ꯏꯗꯤꯇꯣꯔꯤꯌꯦꯜꯒꯤ ꯑꯩꯈꯣꯏ ꯏꯗꯤꯇꯔ ꯑꯃꯒꯤ ꯒꯦꯠ ꯀꯤꯄꯤꯡꯗꯨ ꯇꯧꯗꯕꯅ ꯃꯔꯝ ꯑꯣꯏꯔꯒ ꯁꯝꯇꯥꯏꯝꯁ ꯑꯩꯈꯣꯏ ꯃꯦꯟꯁꯇ꯭ꯔꯤꯝ ꯃꯤꯗꯤꯌꯥꯗ ꯌꯥꯎꯔꯤꯕꯁꯤꯗꯤ to some extent properly university ꯑꯃꯒꯤ ꯈꯨꯠꯊꯥꯡꯗ ꯇ꯭ꯔꯦꯅꯤꯡ ꯇꯧꯔꯒ ꯂꯥꯛꯄ, ꯅꯠꯇ꯭ꯔꯒ ꯑꯣꯟ ꯗ ꯖꯣꯕ ꯇ꯭ꯔꯦꯅꯤꯡ ꯇꯧꯔꯒ ꯑꯩꯈꯣꯏꯒꯤ ꯁꯔꯀꯥꯔꯅ ꯊꯝꯃꯤꯕ ꯗꯨꯁ ꯑꯦꯟ ꯗꯣꯟꯠꯁ ꯁꯤꯅ ꯇꯧꯕ ꯌꯥꯏ, ꯁꯤꯅ ꯇꯧꯕ ꯌꯥꯗꯦ ꯍꯥꯏꯕꯁꯤ ꯃꯁꯤ ꯔꯦꯖꯤꯁꯇꯔ ꯇꯧꯔꯒ RNIꯗ ꯅꯠꯇ꯭ꯔꯒ INBꯗ ꯔꯦꯖꯤꯁꯇꯔ ꯇꯧꯔꯒ ꯐꯖꯅ ꯄꯔꯤꯡ ꯑꯃꯒꯤ ꯃꯅꯨꯡꯗ ꯆꯠꯄꯁꯤꯅ ꯑꯩꯈꯣꯏ ꯂꯩꯕꯥꯛ ꯏꯔꯥꯡ ꯊꯣꯛꯇꯅꯕ ꯏꯁꯨ ꯑꯣꯏꯕ, ꯋꯥꯐꯝ ꯑꯣꯏꯕ꯫ ꯑꯗꯨꯒ ꯁꯝꯇꯥꯏꯝ ꯌꯨꯇ꯭ꯌꯨꯕꯔꯁꯤꯡꯅ ꯃꯦꯟꯁꯇ꯭ꯔꯤꯝ ꯃꯤꯗꯤꯌꯥꯅ ꯇꯧꯕꯁꯤ ꯑꯩꯈꯣꯏꯁꯨ ꯀꯩꯗꯧꯕꯩ ꯇꯧꯕ ꯌꯥꯔꯣꯏꯗꯣꯏꯅꯣ ꯍꯥꯏꯗꯅ ꯑꯩꯈꯣꯏꯒꯤ ꯄꯥꯎꯁꯤ ꯍꯦꯛꯇ ꯒꯦꯠ ꯀꯤꯄꯤꯡ ꯇꯧꯗꯅ ꯃꯤ ꯑꯅꯤ ꯈꯠꯅꯕ ꯇꯥꯔꯒꯁꯨ, ꯃꯤ ꯑꯅꯤ ꯈꯠꯅꯕꯁꯤ, ꯃꯤ ꯑꯅꯤꯈꯛ ꯄꯩꯁꯥ ꯇꯣꯟꯕꯩ ꯈꯠꯅꯕꯗꯨ ꯄꯥꯎ ꯁꯟꯗꯣꯛꯄ ꯑꯩꯈꯣꯏꯅ ꯄꯥꯎ ꯍꯩꯍꯧꯗꯕ ꯇꯥꯔꯒꯗꯤ ꯀꯝꯃꯨꯅꯤꯇꯤ ꯑꯅꯤꯒꯤ ꯃꯔꯛꯇ ꯂꯥꯟ ꯊꯣꯛꯄ ꯌꯥꯒꯗꯣꯔꯤꯕꯅꯦ꯫ ꯑꯗꯨꯅ ꯁꯝꯇꯥꯏꯝ ꯑꯩꯈꯣꯏꯅ ꯀꯝꯃꯨꯅꯤꯇꯤ ꯑꯅꯤ, ꯇꯣꯉꯥꯟ ꯇꯣꯉꯥꯟꯕ ꯃꯤ, ꯇꯣꯉꯥꯟ ꯇꯣꯉꯥꯟꯕ ꯀꯝꯃꯨꯅꯤꯇꯤꯗ ꯂꯩꯕ ꯃꯤ ꯑꯅꯤ ꯈꯠꯅꯕ ꯃꯇꯝꯗ ꯀꯝꯃꯨꯅꯤꯇꯤꯒꯤ ꯃꯤꯡ ꯂꯧꯕꯁꯤ ꯌꯥꯗꯦ ꯍꯥꯏꯕꯒꯤ ꯄꯣꯠ ꯑꯃ ꯂꯩꯕꯁꯤ ꯍꯦꯛ ꯃꯁꯤꯒꯤ ꯄꯔꯥꯁꯦ ꯐꯥꯍꯧꯗꯗꯅ ꯑꯩꯈꯣꯏ ꯄꯥꯎ ꯄꯤꯅꯤꯡꯕꯅ ꯍꯥꯟꯗꯅ ꯐꯦꯁꯕꯨꯛꯇ ꯈꯪꯗꯦ, ꯋꯥꯠꯁꯑꯦꯞꯇ ꯈꯪꯗꯦ, ꯏꯟꯁꯇꯥꯒ꯭ꯔꯥꯝꯗ ꯈꯪꯗꯦ, ꯁꯣꯁꯤꯌꯦꯜ ꯃꯤꯗꯤꯌꯥ ꯄꯥꯏꯕꯤꯔꯤꯕ ꯏꯆꯤꯟ ꯏꯅꯥꯎꯁꯤꯡꯁꯤꯅ ꯑꯗꯨꯒ ꯑꯗꯨꯒ ꯈꯠꯅꯔꯦ, ꯑꯗꯨꯅ ꯑꯗꯨꯒꯤ ꯂꯩꯀꯥꯏꯗꯒꯤꯅꯤ, ꯑꯗꯨꯅ ꯑꯗꯨꯒꯤꯅꯤ ꯀꯥꯏꯅ ꯍꯦꯛ ꯍꯥꯏꯗꯣꯔꯛꯄꯁꯤꯅ ꯃꯔꯝ ꯑꯣꯏꯔꯒ, "ꯑꯦ, ꯃꯥꯅ ꯑꯩꯈꯣꯏ ꯖꯥꯇꯤ ꯐꯨ ꯌꯥꯕ꯭ꯔꯥ, ꯃꯥꯅ ꯑꯩꯈꯣꯏ ꯖꯥꯇꯤ ꯐꯨ ꯌꯥꯕ꯭ꯔꯥ?" ꯍꯥꯏꯗꯅ ꯂꯩꯕꯥꯛ ꯏꯔꯥꯡ ꯊꯣꯛꯄ ꯌꯥꯕꯒꯤ ꯑꯗꯨꯝ ꯀꯩꯅꯣ ꯂꯩꯕ꯫ ꯑꯗꯨꯅꯅꯤ ꯑꯩꯈꯣꯏꯅ ꯃꯦꯟꯁꯇ꯭ꯔꯤꯝ ꯃꯤꯗꯤꯌꯥꯗ ꯑꯩꯈꯣꯏꯒꯤ ꯃꯁꯤꯗ ꯇ꯭ꯔꯦꯅꯤꯡ ꯇꯧꯗꯅ, ꯑꯋꯦꯔꯅꯦꯁ ꯇꯧꯗꯅ, ꯑꯉꯥꯡꯗ ꯑꯣꯏꯒꯦꯔꯥ, ꯅꯨꯄꯤꯗ ꯑꯣꯏꯒꯦꯔꯥ, ꯆꯠꯊꯕ ꯀ꯭ꯔꯥꯏꯝꯁꯤꯡꯒꯁꯤ ꯄꯣꯛꯁꯣ ꯀꯥꯏꯅ ꯑꯉꯥꯡꯁꯤꯡꯗ ꯆꯠꯊꯕ ꯀ꯭ꯔꯥꯏꯝꯗ ꯑꯉꯥꯡꯒꯤ ꯃꯃꯤꯡ ꯍꯥꯞꯇꯕ, ꯑꯉꯥꯡꯒꯤ ꯑꯥꯏꯗꯦꯟꯇꯤꯇꯤ ꯎꯠꯇꯕ ꯀꯥꯏꯅ ꯂꯩꯔꯤꯕ ꯄꯣꯠ ꯃꯌꯥꯝ ꯑꯁꯦ, ꯑꯁꯤ ꯃꯦꯟꯁꯇ꯭ꯔꯤꯝ ꯃꯤꯗꯤꯌꯥꯁꯤꯗꯤ ꯑꯁꯤ ꯆꯞꯄꯒ ꯆꯠꯂꯤꯕꯅꯦꯕ꯫ ꯁꯤ ꯃꯌꯥꯝꯁꯤ ꯏꯗꯤꯇꯔꯁꯤꯡ ꯑꯗꯨ ꯀꯔꯤꯒꯨꯝꯕ ꯁꯣꯏꯔꯛꯄ ꯇꯥꯔꯒꯗꯤ ꯏꯗꯤꯇꯔꯁꯤꯡꯗꯨ ꯔꯦꯁꯄꯣꯟꯁꯤꯕꯜ ꯑꯣꯏꯍꯜꯂꯤꯕꯅꯦ꯫ ꯑꯣꯟ ꯗ ꯑꯗꯔ ꯍꯦꯟ, ꯍꯧꯖꯤꯛ ꯊꯣꯔꯛꯏꯕꯁꯤꯗꯤ ꯌꯨꯇ꯭ꯌꯨꯕ ꯈꯪꯗꯦ, ꯐꯦꯁꯕꯨꯛ ꯈꯪꯗꯦ, ꯄꯩꯁꯥ ꯏꯆꯪ ꯆꯪꯗꯅ ꯁꯣꯝ ꯅꯥꯀꯟꯗꯅ ꯀꯔꯣꯔ ꯊꯥꯗꯔꯒ ꯄ꯭ꯔꯗꯛꯁꯟ ꯍꯥꯎꯁ ꯃꯌꯥꯝ ꯊꯝꯅꯔꯤꯕꯅꯤ꯫ ꯁꯉꯥꯏ ꯑꯦꯛꯁꯄ꯭ꯔꯦꯁ ꯑꯣꯏꯒꯦꯔꯥ, ꯄꯣꯛꯅꯐꯝ ꯑꯣꯏꯒꯦꯔꯥ, ꯀꯔꯣꯔ ꯀꯔꯣꯔ ꯇꯥꯕ ꯃꯦꯁꯤꯟ ꯊꯝꯃꯒ, ꯏꯗꯤꯇꯔ ꯊꯝꯃꯒ, ꯄꯨꯔꯥ ꯏꯗꯤꯇꯣꯔꯤꯌꯦꯜ ꯕꯣꯗꯤ ꯑꯃ ꯊꯝꯃꯒ, ꯀꯔꯤꯅ ꯆꯪꯕ ꯌꯥꯏ, ꯀꯔꯤꯅ ꯍꯥꯞꯄ ꯌꯥꯏ, ꯀꯔꯤꯅ ꯄ꯭ꯔꯖꯥ ꯃꯌꯥꯝꯗ ꯄꯨꯔꯥ ꯇꯥꯛꯊꯣꯛꯄ ꯌꯥꯏ, ꯇꯥꯛꯊꯣꯛꯄ ꯌꯥꯗꯦ, ꯃꯌꯥꯝꯁꯦ ꯑꯩꯈꯣꯏ ꯁꯤꯜꯂꯒ ꯗꯦꯂꯤ ꯄꯨꯡ ꯀꯩꯅꯣ ꯇꯧꯅ ꯐꯝꯃ, ꯑꯩꯈꯣꯏꯒꯤ ꯅꯨꯡꯗꯥꯡ ꯑꯍꯤꯡꯒꯤ ꯄꯨꯡ 2, 3 ꯇꯥꯕ ꯐꯥꯎ ꯐꯝꯃꯒ ꯄ꯭ꯔꯖꯥꯗ ꯄꯥꯎꯁꯦ ꯄꯨꯊꯣꯛꯅꯕ ꯍꯣꯠꯅꯔꯤꯅꯦꯕ꯫ ꯑꯃꯔꯣꯝꯗ ꯁꯣꯝꯗ ꯌꯨꯇ꯭ꯌꯨꯕ ꯑꯃ ꯍꯥꯡꯗꯣꯛꯑꯒ ꯂꯝꯕꯤꯗ ꯊꯦꯡꯅꯔꯝꯕ ꯑꯃꯈꯛ ꯀꯔꯤꯝꯇ ꯒꯦꯠ ꯀꯤꯄꯤꯡ ꯌꯥꯎꯗꯅ ꯑꯩꯈꯣꯏꯒꯤ ꯍꯥꯊꯨ ꯍꯥꯊꯨ ꯃꯌꯥꯝꯁꯤꯗ ꯁꯨꯃꯥꯏꯅ ꯇꯧꯅ ꯁꯤ ꯇꯧꯔꯦ, ꯁꯤ ꯇꯧꯔꯦ, ꯁꯤ ꯇꯧꯔꯦ, ꯁꯤꯅ ꯁꯤ ꯐꯨꯔꯝꯃꯦ, ꯁꯤꯅ ꯁꯤ ꯇꯧꯔꯝꯃꯦꯅ ꯍꯦꯛꯇ ꯚꯥꯏꯔꯦꯜ ꯑꯣꯏꯍꯟꯗꯣꯔꯤꯕꯅꯦꯕ꯫ ꯑꯗꯨꯅ ꯃꯗꯨꯒꯤ ꯑꯆꯧꯕ ꯗꯦꯟꯖꯔ ꯃꯌꯥꯝ ꯂꯩꯌꯦꯕ꯫ ꯑꯗꯣ ꯁꯝꯇꯥꯏꯝ ꯍꯧꯖꯤꯛꯁꯤ ꯄ꯭ꯔꯣꯕ꯭ꯂꯦꯝ ꯑꯆꯧꯕ ꯑꯃ ꯊꯣꯔꯛꯏꯁꯤ, ꯔꯥꯖꯅꯤꯇꯤ ꯇꯧꯕꯤꯔꯤꯕ ꯏꯆꯤꯟ ꯏꯅꯥꯎꯁꯤꯡꯅ ꯃꯥ ꯃꯥꯒꯤ ꯅꯛꯅꯕ, ꯃꯥꯒꯤ ꯑꯐꯕꯗ ꯎꯠꯀꯗꯧꯕ ꯌꯨꯇ꯭ꯌꯨꯕ ꯆꯦꯅꯦꯜꯅꯤ ꯈꯪꯗꯦ, ꯑꯗꯨ ꯀꯩꯅꯣꯅꯤ ꯈꯪꯗꯦ, ꯃꯁꯤ ꯍꯥꯡꯇꯣꯛꯑꯒ ꯑꯩꯈꯣꯏꯒꯤ ꯁꯣꯁꯤꯌꯦꯜ ꯃꯤꯗꯤꯌꯥꯁꯦ ꯄ꯭ꯔꯃꯣꯠ ꯇꯧꯅꯕ ꯍꯣꯠꯅꯔꯛꯄ, sometime to the extent of mainstream media ꯊꯥꯖꯔꯨꯅꯨ ꯍꯥꯏꯕꯒꯤ ꯇꯥꯏꯞꯇ, ꯃꯦꯟꯁ꯭ꯇ꯭ꯔꯤꯝ ꯃꯤꯗꯤꯌꯥꯁꯤꯗꯤ ꯑꯩꯈꯣꯏꯒꯤ ꯃꯥꯌꯣꯛꯇ ꯂꯩꯔꯕꯅꯤ ꯀꯥꯏꯅ, ꯑꯗꯨꯒ YouTube media, social media promote ꯇꯧꯒꯗꯕꯅꯤ, ꯁꯣꯁꯤꯌꯦꯜ ꯃꯤꯗꯤꯌꯥꯗ ꯅꯈꯣꯏ ꯀꯩꯅꯣ ꯇꯧꯒꯗꯕꯅꯤ ꯀꯥꯏꯅ ꯔꯥꯖꯅꯤꯇꯤ ꯇꯧꯕꯒꯤ ꯀꯥꯡꯕꯨꯁꯤꯡꯁꯤꯅ ꯍꯦꯛ ꯍꯥꯏꯕꯁꯨ ꯑꯗꯨꯝ ꯇꯥꯗꯕ ꯅꯠꯇꯦ, ꯇꯥꯏ꯫ ꯃꯁꯥꯏꯗ ꯂꯩꯒꯗꯧꯕ ꯄꯣꯠꯇꯤ, ꯀꯔꯤꯒꯨꯝꯕ ꯑꯦꯅꯤ ꯄꯣꯂꯤꯇꯤꯁꯤꯌꯟ ꯑꯃꯅ ꯃꯍꯥꯛꯀꯤ ꯑꯐꯕ ꯄꯨꯊꯣꯛꯅꯕ ꯌꯨꯇ꯭ꯌꯨꯕ ꯆꯦꯅꯦꯜ ꯑꯃ ꯍꯥꯡꯇꯣꯛꯄ ꯉꯝꯃꯒꯁꯨ, ꯃꯍꯥꯛꯀꯤ ꯃꯥꯌꯣꯛꯇ ꯂꯩꯕ ꯌꯨꯇ꯭ꯌꯨꯕꯔ ꯑꯃꯅ ꯃꯍꯥꯛꯀꯤ ꯐꯠꯇꯕ ꯃꯌꯥꯝꯗꯣ ꯂꯣꯏꯅꯃꯛ ꯅꯝꯃꯒ ꯎꯠꯊꯣꯔꯛꯄ ꯉꯝꯕꯒꯤ ꯊꯥꯡ ꯃꯌꯥꯝ ꯑꯃꯁꯨ ꯄꯥꯜꯂꯤꯕꯁꯤ ꯀꯥꯎꯔꯣꯏꯒꯦ꯫ ꯑꯗꯨꯅ YouTuber as a whole, social media as a whole, mainstream ꯃꯤꯗꯤꯌꯥꯒ ꯆꯥꯡꯗꯝꯅꯔꯒ ꯃꯦꯟꯁ꯭ꯇ꯭ꯔꯤꯝ ꯃꯤꯗꯤꯌꯥꯗꯧꯅ ꯇ꯭ꯔꯤꯠ ꯇꯧꯕꯗꯤ ꯂꯥꯟꯒꯗꯣꯔꯤꯕꯅꯤ꯫ ꯍꯣꯏ꯫ ꯑꯗꯨꯕꯨ ꯃꯥ ꯃꯥꯒꯤ ꯖꯒꯥꯗ ꯃꯥ ꯃꯥꯒꯤ ꯑꯐꯕ, ꯃꯥ ꯃꯥꯒꯤ ꯑꯩꯈꯣꯏꯒꯤ ꯌꯨꯇꯤꯂꯤꯇꯤ ꯑꯗꯨꯝ ꯂꯩꯇꯕ ꯅꯠꯇꯦ꯫ ꯏꯁꯝ ꯁꯝꯅ ꯍꯧꯖꯤꯛ ꯀꯝꯃ꯭ꯌꯨꯅꯤꯇꯤ ꯔꯦꯗꯤꯑꯣꯅ ꯍꯧꯔꯛꯏꯁꯤ ꯀꯔꯤꯒꯤꯅꯣ? ꯀꯝꯃ꯭ꯌꯨꯅꯤꯇꯤ ꯔꯦꯗꯤꯑꯣ ꯑꯁꯤ ꯂꯤꯃꯤꯇꯦꯗ ꯀꯩꯅꯣꯅꯤ, FM ꯆꯦꯅꯦꯜꯗ ꯑꯩꯈꯣꯏꯒꯤ ꯖꯒꯥ ꯑꯃꯗ ꯀꯝꯃ꯭ꯌꯨꯅꯤꯇꯤ ꯑꯃꯒꯤ ꯃꯥꯒꯤ ꯑꯋꯥ ꯑꯅꯥ, ꯑꯗꯒꯤ ꯃꯗꯨꯒ ꯊꯦꯡꯅꯔꯤꯕ ꯄ꯭ꯔꯣꯕ꯭ꯂꯦꯝ ꯃꯌꯥꯝ, ꯂꯧꯁꯤꯡꯒꯤ ꯑꯣꯏꯒꯦꯔꯥ, ꯂꯝꯕꯤꯒꯤ ꯑꯣꯏꯒꯦꯔꯥ, ꯏꯁꯤꯡꯒꯤ ꯑꯣꯏꯒꯦꯔꯥ, ꯅꯠꯇ꯭ꯔꯒ ꯁꯔꯀꯥꯔꯒꯤ ꯁ꯭ꯀꯤꯝ ꯌꯧꯗꯕꯒꯤ ꯑꯣꯏꯒꯦꯔꯥ, ꯃꯁꯤ ꯌꯧꯗꯦ ꯍꯥꯏꯕ ꯀꯥꯡꯕꯨ ꯈꯔ ꯌꯧꯍꯟꯅꯕꯒꯤꯗꯃꯛꯇ ꯑꯩꯈꯣꯏ ꯀꯝꯃ꯭ꯌꯨꯅꯤꯇꯤ ꯔꯦꯗꯤꯑꯣ ꯃꯌꯥꯝ ꯇꯧꯔꯤꯕꯅꯦꯕ꯫ ꯃꯁꯤꯗ ꯀꯝꯃ꯭ꯌꯨꯅꯤꯇꯤ ꯔꯦꯗꯤꯑꯣ ꯇꯧꯕꯁꯤꯗꯁꯨ ꯚꯥꯔꯠ ꯁꯔꯀꯥꯔꯅ ꯃꯁꯤꯗ ꯀꯔꯤ ꯇꯧꯕ ꯌꯥꯏ, ꯀꯔꯤ ꯇꯧꯗꯕ ꯌꯥꯗꯦ ꯍꯥꯏꯗꯅ ꯃꯁꯤꯗ ꯑꯩꯈꯣꯏ ꯗꯨꯁ ꯑꯦꯟ ꯗꯣꯟꯠꯁ ꯃꯌꯥꯝ ꯑꯃ ꯄꯤꯔꯒ ꯇꯧꯔꯤꯕꯅꯦꯕ꯫ ꯁꯤ ꯂꯩꯅ ꯂꯩꯅ ꯅꯥꯀꯟꯗ ꯀꯅꯥꯒꯨꯝꯕ ꯔꯥꯖꯅꯤꯇꯤ ꯋꯥꯂꯥ ꯑꯃꯅ, "ꯑꯁ, ꯃꯁꯤ ꯌꯨꯇ꯭ꯌꯨꯕꯔꯗ ꯇꯧꯍꯟꯁꯤ, ꯑꯗꯨꯗ ꯇꯧꯍꯟꯁꯤ" ꯍꯥꯏꯇꯥꯔꯒꯗꯤ, ꯍꯣꯏ, ꯃꯥꯒꯤ ꯑꯐꯕ ꯃꯌꯥꯝꯗꯨꯕꯨꯗꯤ ꯌꯨꯇ꯭ꯌꯨꯕꯔꯗꯨꯅ ꯍꯥꯏꯔꯛꯀꯅꯤ, ꯀꯅꯥꯅ ꯌꯦꯡꯉꯤ, ꯀꯅꯥꯅ ꯌꯦꯡꯗꯦ ꯍꯥꯏꯕꯗꯨ ꯑꯗꯨꯁꯨ ꯑꯗꯨꯝ ꯆꯤꯡꯅꯅꯤꯡꯉꯥꯏ ꯑꯗꯨꯝ ꯑꯣꯏꯗꯣꯔꯤꯕꯅꯤ꯫ ꯑꯗꯣ ꯁꯣꯝ ꯅꯥꯀꯟꯗꯅ ꯔꯦꯁꯇ꯭ꯔꯤꯛꯁꯟ, ꯑꯁꯣꯝ ꯅꯥꯀꯟꯗꯅ ꯅꯣꯟ ꯔꯦꯁꯇ꯭ꯔꯤꯛꯁꯟ꯫ ꯑꯗꯣ ꯄ꯭ꯔꯖꯥ ꯃꯤꯌꯥꯝ ꯑꯁꯤ ꯅꯣꯟ ꯔꯦꯁꯇ꯭ꯔꯤꯛꯇꯦꯗ ꯑꯣꯏꯕ ꯄꯣꯠꯁꯤ ꯌꯦꯡꯅꯤꯡꯉꯤ꯫ ꯇꯧꯕꯇꯕꯨ ꯅꯣꯟ ꯔꯦꯁꯇ꯭ꯔꯤꯛꯇꯦꯗ ꯌꯦꯡꯅꯤꯡꯗꯣꯏꯁꯤ ꯑꯐꯕꯗꯤ ꯑꯌꯥꯝꯕ ꯑꯣꯏꯒꯟꯗꯦ꯫ ꯅꯣꯟ ꯔꯦꯁꯇ꯭ꯔꯤꯛꯇꯦꯠ ꯑꯣꯏ ꯍꯥꯏꯗꯅ ꯑꯐꯕ ꯄꯣꯠ ꯑꯃ ꯉꯥꯡꯕ, ꯑꯐꯕ ꯄꯣꯠ ꯑꯃ ꯍꯥꯏꯕ ꯃꯇꯝꯗꯗꯤ ꯇꯥꯅꯤꯡꯉꯣꯏꯗꯣꯏꯅꯤ꯫ ꯍꯣꯏ꯫ ꯑꯗꯨꯅ ꯑꯩꯈꯣꯏꯅ ꯄ꯭ꯔꯖꯥ ꯃꯤꯌꯥꯝꯅ ꯌꯦꯡꯅꯤꯡꯉꯤꯕꯁꯤ ꯀꯔꯤꯅꯣ? ꯑꯃꯅ ꯑꯐꯕ ꯄꯣꯠ ꯍꯥꯏꯕ ꯑꯃ, ꯑꯗꯒꯤ ꯐꯠꯇ꯭ꯔꯁꯨ ꯌꯦꯡꯅꯤꯡꯕ ꯄꯣꯠ ꯍꯥꯏꯕ ꯑꯃ꯫ ꯑꯗꯨꯅ ꯃꯁꯤꯒꯤ ꯃꯌꯥꯝꯁꯦ ꯒꯦꯠ ꯀꯤꯄꯤꯡ ꯑꯃ ꯇꯧꯔꯒ ꯐꯠꯇꯕ ꯌꯦꯡꯅꯤꯡꯕ ꯄꯣꯠꯇꯨ ꯀꯗꯥꯏ ꯐꯥꯎꯕ ꯌꯦꯡꯍꯟꯕ ꯌꯥꯏ? ꯏꯗꯤꯇꯔ ꯑꯃꯒꯤ ꯈꯨꯠꯊꯥꯡꯗ ꯏꯗꯤꯠ ꯇꯧꯔꯒ ꯊꯥꯗꯣꯔꯛꯄ ꯌꯦꯡꯍꯟꯕ ꯆꯨꯝꯒꯗꯣꯔꯤꯕꯅꯤ꯫ ꯑꯗꯨꯒ ꯑꯐꯕ ꯀꯗꯥꯏ ꯐꯥꯎ ꯌꯦꯡꯍꯟꯅꯤꯡꯉꯤ ꯍꯥꯏꯕ ꯄꯣꯠꯁꯦ, ꯑꯐꯕꯁꯤ ꯑꯩꯈꯣꯏ ꯃꯌꯥꯝ, ꯃꯦꯟꯁꯇ꯭ꯔꯤꯝ ꯃꯤꯗꯤꯌꯥ ꯃꯌꯥꯝꯅ ꯌꯦꯡꯉꯤꯕ ꯃꯁꯤꯗ ꯑꯩꯈꯣꯏ ꯌꯥꯎꯍꯟꯈꯤꯕ ꯃꯇꯝꯗ ꯄ꯭ꯔꯖꯥ ꯃꯤꯌꯥꯝ ꯌꯥꯝ ꯌꯧꯗꯣꯔꯤꯕꯅꯤ꯫ ꯑꯐꯕꯅꯤ ꯍꯥꯏꯗꯨꯅꯁꯨ ꯑꯩꯅ ꯌꯨꯇ꯭ꯌꯨꯕ ꯆꯦꯅꯦꯜ ꯑꯃ ꯍꯥꯡꯗꯣꯛꯑꯒ ꯃꯤ 10ꯈꯛ ꯅꯠꯇ꯭ꯔꯒ ꯃꯤ 20ꯈꯛ ꯌꯦꯡꯕꯗꯨꯅꯗꯤ ꯌꯧꯕ ꯉꯝꯃꯣꯏꯗꯕꯅꯤ꯫ ꯑꯗꯨꯅ ꯑꯦꯗꯚꯔꯇꯥꯏꯁ ꯇꯧꯕ ꯃꯇꯝꯗ ꯉꯁꯤꯃꯛ ꯑꯩꯈꯣꯏ ꯃꯦꯟꯁꯇ꯭ꯔꯤꯝ ꯃꯤꯗꯤꯌꯥꯒꯤ ꯃꯃꯥꯏ ꯑꯄꯥꯛ ꯑꯄꯥꯛꯄ ꯂꯥꯛ ꯂꯥꯛ ꯄꯤꯗꯅ ꯆꯥꯎꯅ ꯆꯥꯎꯅ ꯇꯧꯔꯤꯁꯤ ꯀꯔꯤꯒꯤꯅꯣ? ꯃꯌꯥꯝꯗ ꯑꯐꯕ ꯄꯣꯠꯇꯨ ꯌꯧꯍꯟꯅꯕ ꯍꯣꯠꯅꯕꯗ ꯄꯩꯁꯥ ꯇꯤꯡꯉꯁꯨ ꯁꯤꯒꯨꯝꯕ ꯃꯌꯥꯝꯅ ꯂꯧꯅꯩ ꯍꯥꯏꯕ ꯈꯕꯔꯁꯤꯡ ꯁꯤꯗ ꯑꯩꯈꯣꯏ ꯃꯄꯥꯟꯒꯤ ꯑꯦꯗꯚꯔꯇꯥꯏꯖꯃꯦꯟ, RBIꯅꯒ ꯑꯦꯗꯚꯔꯇꯥꯏꯖ ꯉꯁꯤ ꯇꯧꯔꯛꯏꯁꯤꯅꯤ꯫ ꯑꯗꯨꯅ ꯑꯩꯈꯣꯏꯅ ꯃꯤꯗꯤꯌꯥ ꯑꯁꯤ ꯑꯩꯈꯣꯏ ꯌꯥꯝꯅ ꯏꯔꯥꯏ ꯂꯥꯏꯅ ꯅꯩꯅꯕ ꯆꯨꯝꯗꯦ꯫ ꯌꯨꯇ꯭ꯌꯨꯕꯔꯒꯤꯁꯨ ꯑꯩꯈꯣꯏꯒꯤ ꯃꯥꯒꯤ ꯑꯦꯔꯤꯌꯥ ꯂꯩꯔꯝꯒꯅꯤ, ꯑꯗꯨꯒ ꯃꯦꯟꯁꯇ꯭ꯔꯤꯝ ꯃꯤꯗꯤꯌꯥꯒꯤꯁꯨ ꯃꯥꯒꯤ ꯑꯆꯧꯕ ꯔꯣꯜ ꯑꯆꯧꯕ ꯑꯃ ꯂꯩꯔꯤ꯫ ꯁꯤ ꯃꯌꯥꯝꯁꯦ ꯈꯪꯅ ꯐꯖꯅ ꯅꯩꯅꯕ ꯑꯃ ꯆꯪꯉꯤ꯫ ꯑꯗꯨ ꯅꯩꯅꯔꯀꯥꯟꯗ ꯁꯔꯀꯥꯔꯒꯤ ꯄꯣꯂꯤꯁꯤ ꯄ꯭ꯔꯣꯒ꯭ꯔꯥꯝ ꯑꯃ ꯐꯖꯅ ꯑꯩꯈꯣꯏ ꯁꯦꯝꯕ ꯑꯃ ꯆꯪꯉꯤ꯫ ꯌꯨꯇ꯭ꯌꯨꯕꯔꯅ ꯀꯗꯥꯏ ꯐꯥꯎꯕꯗ ꯀꯔꯤ ꯑꯦꯛꯁꯦꯁ ꯄꯤꯕ, ꯑꯗꯒꯤ ꯁꯣꯁꯤꯌꯦꯜ ꯃꯤꯗꯤꯌꯥ ꯄꯥꯏꯔꯤꯕꯁꯤꯡꯅ ꯀꯗꯥꯏ ꯐꯥꯎꯕ ꯀꯔꯤ ꯑꯊꯤꯡꯕ ꯊꯝꯕ, ꯑꯗꯨꯒ ꯃꯦꯟꯁꯇ꯭ꯔꯤꯝ ꯃꯤꯗꯤꯌꯥꯁꯤꯡꯒꯤ ꯃꯁꯥꯒꯤ ꯑꯣꯏꯕ ꯗꯨꯁ ꯑꯦꯟ ꯗꯣꯟꯠꯁ ꯃꯌꯥꯝ ꯂꯩꯈ꯭ꯔꯦ꯫ ꯃꯗꯨꯒꯤ ꯄꯔꯤꯡꯗꯒꯤ ꯊꯣꯔꯛꯄ ꯃꯇꯝꯗ ꯑꯩꯈꯣꯏ ꯀꯦꯁ ꯆꯥꯔꯤꯕꯅꯤ, ꯀꯦꯁ ꯇꯧꯔꯛꯄ ꯌꯥꯏ, ꯑꯩꯈꯣꯏꯒꯤ ꯀꯩꯅꯣ ꯇꯧꯔꯛꯄ ꯌꯥꯏ, ꯑꯩꯈꯣꯏꯒꯤ RNIꯗꯒꯤ ꯑꯩꯈꯣꯏ ꯀꯩꯅꯣ ꯂꯥꯛꯄ ꯌꯥꯏ, PCI ꯍꯥꯏꯅ ꯄ꯭ꯔꯦꯁ ꯀꯥꯎꯟꯁꯤꯜ ꯑꯣꯐ ꯏꯟꯗꯤꯌꯥꯅ ꯂꯩꯔꯤꯕꯅꯤ, ꯃꯗꯨꯗꯒꯤ ꯑꯩꯈꯣꯏꯗ ꯁꯦꯟꯁꯔꯁꯤꯞ ꯂꯥꯛꯄ ꯌꯥꯏ, ꯅꯪꯅ ꯇꯧꯕꯗꯨ ꯍꯦꯟꯃꯜꯂꯦ ꯍꯥꯏꯅ ꯍꯥꯏꯕ ꯌꯥꯏ꯫ ꯑꯗꯨꯃꯥꯏꯅ ꯇꯧꯗꯅ ꯑꯩꯈꯣꯏ ꯃꯤꯗꯤꯌꯥꯁꯦ ꯑꯩꯈꯣꯏ ꯁꯝꯇꯥꯏꯝ ꯑꯩꯈꯣꯏꯒꯤ ꯔꯥꯖꯅꯤꯇꯤ ꯇꯧꯕꯤꯔꯤꯕ ꯏꯆꯤꯟ ꯏꯅꯥꯎꯁꯤꯡꯅ ꯃꯤꯗꯤꯌꯥꯁꯤ ꯁꯝꯇꯥꯏꯝ ꯆꯤꯟꯗꯗꯤ ꯑꯩꯈꯣꯏꯒꯤ ꯑꯁ ꯃꯤꯗꯤꯌꯥꯁꯤ ꯆꯥꯎꯈꯠꯍꯟꯕ ꯗꯔꯀꯥꯔ ꯇꯥꯏꯗꯤ ꯍꯥꯏꯔꯒ ꯁꯣꯝ ꯅꯥꯀꯟꯗꯅ ꯍꯥꯏꯔꯤꯕ ꯃꯤꯗꯤꯌꯥꯁꯤꯅ ꯃꯥꯒꯤ ꯑꯣꯏꯕ ꯈꯤꯇꯪ ꯃꯉꯣꯟꯗ ꯅꯦꯒꯦꯇꯤꯚ ꯆꯠꯄ ꯄꯥꯎ ꯍꯥꯏꯔꯒꯅ ꯍꯦꯛ ꯃꯤꯗꯤꯌꯥ ꯐꯠꯇꯦ ꯍꯥꯏꯕ꯫ ꯑꯗꯨ ꯃꯌꯥꯝ ꯃꯤꯗꯤꯌꯥ ꯍꯥꯏꯕꯁꯤꯗꯤ ꯃꯤ ꯑꯃꯈꯛꯀꯤ ꯐꯅꯅꯕ ꯂꯩꯕ ꯅꯠꯇꯦ꯫ ꯃꯤ ꯑꯃꯈꯛꯀꯤ ꯏꯟꯇꯔꯦꯁ ꯁꯔꯚ ꯇꯧꯅꯕ ꯂꯩꯕ ꯅꯠꯇꯦ꯫ ꯑꯩꯈꯣꯏ ꯂꯩꯔꯤꯁꯤꯗꯤ ꯄ꯭ꯔꯖꯥ ꯃꯤꯌꯥꯝꯒꯤ ꯏꯟꯇꯔꯦꯁ ꯁꯔꯚ ꯇꯧꯅꯕ ꯂꯩꯕꯅꯤ꯫ ꯑꯗꯨꯅ ꯃꯟꯇ꯭ꯔꯤ ꯑꯣꯏꯕꯤꯔꯤꯕ, ꯃꯤꯅꯤꯁꯇꯔ ꯑꯣꯏꯕꯤꯔꯤꯕ, MLA ꯑꯣꯏꯕꯤꯔꯤꯕꯁꯤꯡꯅ ꯄ꯭ꯔꯖꯥ ꯃꯤꯌꯥꯝꯒꯤ ꯂꯩꯕꯅꯤ ꯍꯥꯏꯕ ꯇꯥꯔꯒꯗꯤ, ꯄ꯭ꯔꯖꯥ ꯃꯤꯌꯥꯝꯒꯤ ꯈꯣꯜꯂꯥꯎꯅꯤ ꯍꯥꯏꯗꯅ ꯃꯦꯟꯁ꯭ꯇ꯭ꯔꯤꯝ ꯃꯤꯗꯤꯌꯥꯁꯤꯡꯁꯦ ꯂꯧꯕꯤꯕ ꯑꯃ ꯆꯪꯉꯦꯕ꯫ ꯁꯣꯏꯔꯛꯄ, ꯃꯥꯒꯤ ꯃꯊꯛꯇ ꯑꯩꯈꯣꯏꯒꯤ ꯗꯤꯐꯦꯃꯦꯇꯔꯤ ꯑꯣꯏꯕ ꯄꯣꯠ ꯍꯥꯄꯛꯄ, ꯀꯣꯔꯠꯇ ꯆꯠꯂꯒ ꯑꯗꯨꯝ ꯐꯖꯅ ꯑꯗꯨꯝ ꯀꯦꯁ ꯇꯧꯕꯤꯕ ꯀꯩꯁꯨ ꯀꯥꯏꯗꯦ꯫ ꯑꯗꯨꯒ ꯁꯔꯀꯥꯔꯒꯤ ꯄꯣꯂꯤꯁꯤ ꯄ꯭ꯔꯣꯒ꯭ꯔꯥꯝꯗ ꯑꯩꯈꯣꯏꯒꯤ ꯑꯁꯣꯏꯕ ꯄꯣꯂꯤꯁꯤ ꯄ꯭ꯔꯣꯒ꯭ꯔꯥꯝ ꯄꯥꯏꯈꯠꯂꯛꯄꯗꯤ ꯆꯨꯝꯗꯦꯅ ꯂꯧꯒꯅꯤ꯫ ꯑꯩꯈꯣꯏꯒꯤ ꯀꯩꯅꯣ ꯅꯩꯅꯗꯅ꯫ ꯍꯣꯏ, ꯌꯥꯝ ꯅꯨꯡꯉꯥꯏꯖꯩ ꯑꯣꯖꯥ꯫ ꯑꯗꯨꯒ ꯑꯣꯖꯥꯅꯁꯨ ꯌꯥꯝ ꯐꯖꯅꯁꯨ ꯃꯔꯤꯛ ꯆꯨꯝꯅ ꯐꯣꯡꯗꯣꯛꯄꯤꯔꯤ꯫ ꯑꯗꯨꯒ ꯍꯧꯖꯤꯛ ꯃꯇꯝꯁꯤꯗ ꯑꯩꯈꯣꯏꯒꯤ ꯁꯣꯁꯤꯌꯦꯜ ꯃꯤꯗꯤꯌꯥꯁꯤ ꯄꯥꯛ ꯁꯟꯅ ꯁꯤꯖꯤꯟꯅꯕꯒꯤ ꯆꯥꯡꯁꯦ ꯑꯗꯨꯛꯀꯤ ꯃꯇꯤꯛ ꯋꯥꯡꯉꯦ꯫ ꯑꯗꯨꯒ ꯃꯁꯤꯗꯁꯨ ꯑꯩꯈꯣꯏꯒꯤ ꯑꯔꯥꯟꯕ ꯄꯥꯎ ꯁꯟꯗꯣꯛꯄꯒꯤ ꯆꯥꯡꯁꯨ ꯑꯗꯨꯛꯀꯤ ꯃꯇꯤꯛ ꯋꯥꯡꯉꯦ꯫ ꯑꯗꯨꯒ ꯑꯩꯈꯣꯏꯒꯤ ꯀꯝꯃꯨꯅꯦꯜ ꯍꯥꯔꯃꯣꯅꯤꯗꯁꯨ ꯍꯥꯏꯕ ꯇꯥꯔꯦ, ꯃꯁꯤꯅ ꯑꯀꯥꯏꯕ ꯃꯌꯥꯝ ꯑꯃ ꯄꯤꯔꯛꯄ ꯃꯌꯥꯝ ꯑꯃ ꯑꯩꯈꯣꯏ ꯑꯗꯨꯝ ꯊꯦꯡꯅꯖꯩ꯫ ꯑꯗꯨꯅ ꯑꯩꯈꯣꯏꯒꯤ ꯁꯣꯁꯤꯌꯦꯜ ꯃꯤꯗꯤꯌꯥꯁꯤ ꯄꯥꯏ ꯇꯥꯔꯒꯗꯤ, ꯃꯁꯤ ꯁꯤꯖꯤꯟꯅ ꯇꯥꯔꯒꯗꯤ ꯑꯩꯈꯣꯏꯗ ꯑꯊꯨꯕꯒꯤ ꯄꯥꯎ, ꯈꯨꯗꯛ ꯈꯨꯗꯛꯀꯤ ꯄꯥꯎꯁꯦ ꯂꯣꯏꯅꯃꯛ ꯐꯪꯕ ꯉꯝꯃꯦ ꯍꯥꯏꯕꯒꯤ ꯀꯣꯟꯁꯦꯞ ꯑꯃꯈꯛꯇ ꯃꯌꯥꯝꯁꯦ ꯂꯣꯏꯅꯃꯛ ꯆꯠꯅꯔꯦ꯫ ꯃꯁꯤꯒꯨꯝꯕ ꯃꯌꯥꯝꯁꯤ ꯑꯔꯥꯟꯕ ꯄꯥꯎ ꯁꯟꯗꯣꯛꯇꯅꯕ, ꯑꯗꯨꯒ ꯀꯝꯃꯨꯅꯦꯜ ꯍꯥꯔꯃꯣꯅꯤꯗ ꯑꯀꯥꯏꯕ ꯄꯤꯔꯤꯕꯁꯤꯡꯁꯤ ꯊꯤꯡꯅꯅꯕ ꯂꯩꯉꯥꯛꯅ ꯃꯁꯤꯒꯤ ꯇꯉꯥꯏ ꯐꯗꯕ ꯆꯦꯛꯁꯤꯟ ꯊꯧꯔꯥꯡꯁꯤꯡ ꯂꯧꯈꯠꯄ ꯃꯊꯧ ꯇꯥꯏ ꯍꯥꯏꯕ ꯋꯥꯐꯝꯗꯨꯁꯨ ꯊꯝꯖꯒꯦ꯫ ꯑꯗꯨꯒ ꯃꯈꯥ ꯇꯥꯔꯛꯄꯗ ꯑꯣꯖꯥ, ꯑꯩꯈꯣꯏꯒꯤ ꯊꯝꯅꯥꯄꯣꯛꯄꯤ ꯑꯃꯗꯤ ꯁꯅꯥꯁꯥꯕꯤ ꯂꯝ ꯆꯤꯡꯒꯤ ꯗꯤꯁꯇ꯭ꯔꯤꯛꯇ ꯄꯨꯟꯁꯤꯟꯕ ꯌꯥꯔꯣꯏ ꯍꯥꯏꯕ ꯈꯨꯟꯖꯥꯁꯤꯡꯒꯤ ꯋꯥꯀꯠ ꯑꯃꯈꯛ ꯊꯦꯡꯅꯖꯩ꯫ ꯃꯈꯣꯏꯒꯤ ꯋꯥꯀꯠꯁꯦ ꯑꯗꯨꯝ ꯑꯇꯩ ꯑꯇꯩ ꯃꯌꯥꯝ ꯑꯃꯁꯨ ꯌꯥꯎꯔꯦ, ꯑꯗꯨꯒ ꯃꯔꯨꯑꯣꯏꯅ ꯑꯩꯈꯣꯏꯒꯤ ꯑꯅꯧꯕ ꯗꯤꯁꯇ꯭ꯔꯤꯛ ꯇꯔꯨꯛ ꯁꯦꯝꯈ꯭ꯔꯕ ꯃꯇꯨꯡꯗ ꯗꯤꯁꯇ꯭ꯔꯤꯛꯁꯤꯡꯒꯤ ꯕꯥꯎꯟꯗꯔꯤ ꯁꯦꯝꯕꯒꯤ ꯋꯥꯐꯝ ꯑꯃ ꯂꯥꯛꯂꯤꯕ ꯑꯁꯤꯗ ꯑꯩꯈꯣꯏꯒꯤ ꯀꯥꯡꯂꯨꯞ ꯈꯔꯅ ꯃꯥꯒꯤ ꯃꯥꯒꯤ ꯑꯣꯏꯕ ꯃꯦꯞꯁꯤꯡ ꯄꯨꯊꯣꯛꯅꯔꯛꯂꯤ꯫ ꯃꯁꯤꯗ ꯍꯥꯏꯔꯤꯕ ꯑꯩꯈꯣꯏꯒꯤ ꯊꯝꯅꯥꯄꯣꯛꯄꯤ ꯑꯃꯗꯤ ꯁꯅꯥꯁꯥꯕꯤꯒꯤ ꯂꯝꯁꯤꯡꯁꯤ ꯌꯥꯎꯍꯟꯕꯤꯒꯅꯨ ꯍꯥꯏꯕꯒꯤ ꯋꯥꯐꯝꯁꯨ ꯑꯗꯨꯝ ꯄꯜꯂꯤ꯫ ꯑꯗꯨꯒ ꯃꯈꯣꯏꯅ ꯄꯟꯕꯗꯁꯨ ꯑꯣꯖꯥ, ꯍꯥꯟꯅꯅ ꯃꯃꯥꯡꯊꯛꯇ ꯃꯈꯣꯏꯅ ꯑꯩꯈꯣꯏꯒꯤ ꯆꯤꯡ, ꯃꯈꯣꯏꯒꯤ ꯃꯅꯥꯛ, ꯃꯈꯣꯏꯒꯤ ꯑꯦꯔꯤꯌꯥꯗ ꯂꯩꯔꯤꯕ ꯆꯤꯡꯁꯤꯡꯗ ꯑꯩꯈꯣꯏꯒꯤ ꯁꯤꯡ ꯆꯟꯕ ꯆꯠꯄ, ꯑꯇꯩ ꯑꯇꯩ ꯇꯧꯕ ꯃꯇꯝꯗꯁꯨ ꯇꯧꯔꯝꯃꯤ꯫ ꯑꯗꯨꯕꯨ ꯍꯧꯖꯤꯛꯇꯤ ꯑꯩꯈꯣꯏꯒꯤ ꯆꯤꯡꯒꯤ ꯏꯆꯤꯜ ꯏꯅꯥꯎꯁꯤꯡꯅ ꯃꯈꯣꯏꯒꯤ ꯂꯝꯅꯤ ꯆꯪꯕ ꯌꯥꯔꯣꯏ ꯍꯥꯏꯗꯅ ꯊꯤꯡꯉꯦ ꯍꯥꯏꯕꯒꯤ ꯋꯥꯐꯝ ꯑꯃꯈꯛ ꯃꯣꯏꯅ ꯄꯟꯕꯁꯨ ꯑꯗꯨꯝ ꯊꯦꯡꯅꯩ ꯑꯣꯖꯥ꯫ ꯑꯗꯨꯒ ꯁꯨꯗ ꯂꯩꯕ ꯑꯩꯈꯣꯏꯒꯤ ꯀꯥꯡꯂꯨꯞꯁꯤꯡ ꯍꯥꯏꯇꯥꯔꯦ, ꯒ꯭ꯔꯨꯞꯁꯤꯡꯅꯁꯨ ꯇꯧꯅꯤꯡ ꯇꯧꯅꯤꯡꯕ ꯇꯧꯕꯒꯤ ꯃꯑꯣꯡ ꯑꯃꯈꯛꯁꯨ ꯂꯩ ꯍꯥꯏꯕ ꯃꯈꯣꯏꯒꯤ ꯋꯥꯀꯠꯇꯁꯨ ꯑꯗꯨꯝ ꯌꯥꯎꯔꯤ꯫ ꯀꯔꯤ ꯍꯥꯏꯕꯤꯅꯤꯡꯉꯤ ꯑꯣꯖꯥ ꯄꯥꯎꯁꯤꯗ? ꯑꯩꯈꯣꯏꯒꯤ ꯁꯔꯀꯥꯔ ꯑꯃ ꯂꯩꯔꯤ꯫ ꯁꯔꯀꯥꯔ ꯑꯃꯒꯤ ꯑꯣꯔꯗꯔ ꯑꯃꯒꯤ ꯃꯈꯥꯗ ꯗꯤꯁꯇ꯭ꯔꯤꯛ ꯁꯦꯝꯕꯅꯤ꯫ ꯗꯤꯁꯇ꯭ꯔꯤꯛꯀꯤ ꯕꯥꯎꯟꯗꯔꯤ ꯄꯤꯕꯁꯨ ꯁꯔꯀꯥꯔꯁꯤꯒꯤ ꯃꯊꯧ ꯑꯣꯏꯗꯣꯔꯤꯕꯅꯤ꯫ ꯇꯧꯕꯇꯕꯨ ꯕꯥꯎꯟꯗꯔꯤ ꯑꯃ ꯄꯤꯕ ꯃꯇꯝꯗ ꯁꯔꯀꯥꯔꯅ ꯌꯦꯡꯒꯗꯧꯔꯤꯕꯁꯤ ꯃꯍꯥꯛꯀꯤ ꯑꯦꯗꯃꯤꯅꯤꯁꯇ꯭ꯔꯦꯇꯤꯞ ꯀꯟꯚꯤꯅꯤꯌꯦꯟꯁ ꯍꯥꯏꯕ, ꯀꯔꯤꯒꯨꯝꯕ ꯃꯇꯝꯗ ꯀꯗꯥꯏꯗ ꯀꯔꯝꯕ ꯑꯣꯐꯤꯁ ꯊꯝꯃꯒ ꯄ꯭ꯔꯖꯥ ꯃꯤꯌꯥꯝꯒꯤ ꯈ꯭ꯋꯥꯏꯗꯒꯤ ꯍꯦꯟꯅ ꯐꯕ ꯑꯣꯏꯒꯗꯒꯦ ꯍꯥꯏꯕ, ꯁꯤꯒꯨꯝꯕ ꯋꯥꯈꯜꯂꯣꯟꯁꯤꯅ ꯂꯝꯖꯤꯡꯉꯒ ꯑꯩꯈꯣꯏꯒꯤ ꯇꯧꯐꯝ ꯊꯣꯛꯄꯅꯦ꯫ ꯑꯗꯨꯒ ꯄ꯭ꯔꯖꯥ ꯃꯤꯌꯥꯝꯁꯨ ꯃꯍꯥꯛꯀꯤ ꯀꯝꯃꯨꯅꯤꯇꯤꯒꯤ ꯀꯝꯃꯨꯅꯦꯜ ꯑꯣꯏꯕ ꯋꯥꯐꯝ ꯊꯥꯗꯣꯛꯑꯒ ꯁꯔꯀꯥꯔꯅ ꯇꯧꯔꯛꯏꯕꯁꯤꯗ ꯀꯗꯥꯏ ꯐꯥꯎꯕ ꯑꯩꯈꯣꯏꯒꯤ ꯄ꯭ꯔꯖꯥ ꯑꯃ ꯑꯣꯏꯅ, ꯑꯩ ꯃꯤ ꯑꯃ ꯑꯣꯏꯅ ꯑꯩꯉꯣꯟꯗ ꯀꯟꯚꯤꯅꯤꯌꯦꯟ ꯑꯣꯏꯒꯗꯒꯦ ꯍꯥꯏꯕꯒꯤ ꯄꯣꯠ ꯑꯃ꯫ ꯑꯗꯨꯒꯤ ꯃꯊꯛꯇ ꯑꯩꯈꯣꯏꯒꯤ ꯂꯝ ꯑꯁꯤ ꯁꯦꯌꯔ ꯄ꯭ꯔꯣꯄꯔꯇꯤꯅꯤ, ꯀꯅꯥꯒꯨꯝꯕ ꯑꯃꯠꯇꯒꯤ ꯀꯩꯅꯣ ꯅꯠꯇꯦ꯫ ꯑꯩꯈꯣꯏ ꯃꯅꯤꯄꯨꯔꯗ ꯂꯩꯔꯤꯕ ꯂꯝ, ꯚꯥꯔꯠꯀꯤ ꯑꯣꯏꯅ ꯂꯩꯔꯤꯕ ꯂꯝ, ꯃꯥꯂꯦꯝꯒꯤ ꯒ꯭ꯂꯣꯕ ꯑꯁꯦ ꯁꯦꯌꯔ ꯀꯩꯅꯣꯅꯤ, ꯑꯩꯈꯣꯏꯒꯤ ꯀꯔꯤꯅꯤ ꯍꯥꯏꯇꯥꯔꯦ, ꯁꯦꯌꯔ ꯄ꯭ꯔꯣꯄꯔꯇꯤꯅꯤ ꯍꯥꯏꯇꯥꯔꯦ꯫ ꯑꯩꯈꯣꯏ ꯇꯣꯉꯥꯟ ꯇꯣꯉꯥꯟꯕ ꯁ꯭ꯇꯦꯠꯇ ꯂꯩꯖꯔꯕ ꯐꯥꯎꯗ ꯑꯩꯈꯣꯏꯒꯤ ꯍꯋꯥ ꯅꯨꯡꯁꯤꯠ ꯃꯊꯛꯇ ꯂꯣꯏ ꯁꯝꯅꯔꯤ꯫ ꯄꯟꯖꯥꯕꯇ ꯆꯔꯨ ꯃꯩ ꯊꯥꯕ ꯃꯇꯝꯗ ꯗꯦꯜꯂꯤꯗ ꯍꯤꯡꯕ ꯍꯦꯛꯇ ꯋꯥꯏ꯫ ꯑꯗꯨꯃꯥꯏꯅ ꯇꯧꯗꯅ ꯊꯪꯅ ꯊꯪꯅꯔꯤꯕ ꯑꯩꯈꯣꯏꯒꯤ ꯕꯥꯎꯟꯗꯔꯤꯅ ꯁꯔꯀꯥꯔꯒꯤ ꯈꯥꯏꯖꯕꯤ ꯇꯥꯔꯒꯁꯨ, ꯊꯪꯅ ꯊꯪꯅꯔꯤꯕꯗ ꯂꯩꯅꯔꯤꯕ ꯑꯅꯤꯁꯤ ꯅꯨꯡꯁꯤꯅꯅ ꯂꯩꯅꯕ ꯇꯥꯔꯒꯗꯤ ꯑꯅꯤꯃꯛ ꯅꯨꯡꯉꯥꯏꯒꯅꯤ꯫ ꯅꯨꯡꯁꯤꯅꯗ꯭ꯔꯕ, ꯑꯃꯅ ꯑꯃꯒꯤ ꯃꯩ ꯊꯥꯕ ꯍꯧꯔꯛꯑꯕ, ꯑꯃꯅ ꯑꯃꯒꯤ ꯖꯒꯥꯗ ꯆꯪꯕ ꯌꯥꯏ ꯌꯥꯗꯦꯅ ꯍꯥꯏꯅꯔꯛꯑꯕ, ꯑꯗꯨ ꯑꯣꯏꯇꯥꯔꯒꯗꯤ ꯀꯟꯐ꯭ꯂꯤꯛ ꯂꯣꯝꯗ ꯂꯥꯛꯀꯅꯤ꯫ ꯀꯟꯐ꯭ꯂꯤꯛ ꯂꯣꯝꯗ ꯂꯥꯛꯈꯤ ꯇꯥꯔꯒꯗꯤ ꯑꯃꯁꯨ ꯅꯨꯡꯉꯥꯏꯔꯣꯏ, ꯑꯃꯁꯨ ꯅꯨꯡꯉꯥꯏꯔꯣꯏ꯫ ꯑꯗꯨꯅ ꯇꯝꯄꯥꯛꯇ ꯂꯩꯕ ꯀꯥꯡꯕꯨꯅ ꯆꯤꯡꯒꯤ ꯀꯥꯡꯕꯨ ꯀꯨꯝꯊꯔꯛꯄ ꯌꯥꯗꯦ ꯍꯥꯏꯔꯕ, ꯆꯤꯡꯒꯤ ꯀꯥꯡꯕꯨꯅ ꯇꯝꯄꯥꯛꯇ ꯀꯥꯈꯠꯂꯛꯄ ꯌꯥꯗ꯭ꯔꯦ ꯍꯥꯏꯔꯕ, ꯑꯗꯨ ꯑꯣꯏꯇꯥꯔꯒꯗꯤ ꯁꯔꯀꯥꯔꯁꯦ ꯑꯩꯈꯣꯏ ꯑꯦꯗꯃꯤꯅꯤꯁꯇ꯭ꯔꯦꯁꯟ ꯇꯧꯕꯗ ꯋꯥꯒꯅꯤ꯫ ꯂꯝꯕꯤ ꯃꯌꯥꯝ ꯑꯃ, ꯂꯝꯕꯤ ꯂꯩꯇꯕ, ꯊꯣꯛꯄ ꯌꯥꯗꯕ, ꯁꯤ ꯃꯌꯥꯝ ꯈꯟꯅꯔꯛꯀꯗꯧꯔꯤꯕꯅꯤ꯫ ꯑꯗꯨꯒ ꯑꯃꯅ ꯑꯃꯒꯤ ꯑꯦꯗꯚꯥꯟꯇꯦꯖꯇ ꯂꯩꯔꯦ ꯍꯥꯏꯗꯅ ꯃꯗꯨꯒꯤ ꯃꯤꯁꯌꯨꯁ ꯇꯧꯕ ꯇꯥꯔꯒꯗꯤ ꯃꯗꯨꯁꯨ ꯑꯗꯨꯝ ꯀꯟꯐ꯭ꯂꯤꯛꯀꯤ ꯑꯩꯈꯣꯏ ꯃꯔꯨ ꯍꯨꯟꯕ ꯑꯣꯏꯗꯣꯔꯤꯕꯅꯤ꯫ ꯃꯣꯏꯒꯤꯁꯤ ꯑꯩꯈꯣꯏꯒꯤꯁꯤꯗ ꯀꯨꯝꯊꯔꯛꯇ꯭ꯔꯗꯤ ꯍꯤꯡꯕ ꯌꯥꯗꯦ, ꯑꯗꯨꯅ ꯑꯩꯈꯣꯏꯅ ꯅꯝꯐꯨꯗ ꯂꯝꯕꯤꯁꯤ ꯊꯤꯡꯖꯤꯟꯒꯅꯤ, ꯅꯠꯇ꯭ꯔꯒ ꯃꯈꯣꯏꯁꯤ ꯃꯈꯣꯏ ꯁꯤꯡ ꯆꯥꯗ꯭ꯔꯒꯗꯤ ꯍꯤꯡꯕ ꯌꯥꯗꯦ, ꯑꯩꯈꯣꯏ ꯀꯥꯍꯜꯂꯣꯏ꯫ ꯑꯗꯨꯅ ꯁꯤꯒꯨꯝꯕ ꯋꯥꯈꯜꯂꯣꯟꯗ ꯑꯩꯈꯣꯏ ꯊꯕꯛ ꯇꯧꯅꯔꯕ ꯇꯥꯔꯒꯗꯤ ꯃꯅꯤꯄꯨꯔꯁꯤ ꯑꯩꯈꯣꯏ ꯁꯥꯟꯇꯤ ꯍꯥꯏꯅ ꯁꯥꯟꯇꯤ, ꯄꯤꯁꯐꯨꯜ ꯍꯥꯏꯕꯗꯨ ꯑꯣꯏꯗꯤ ꯑꯣꯏꯔꯣꯏ꯫ ꯑꯗꯨꯅ ꯑꯩꯈꯣꯏꯅ ꯌꯦꯡꯒꯗꯧꯔꯤꯕꯁꯤ ꯁꯔꯀꯥꯔꯒꯤ ꯁꯥꯏꯠꯇꯒꯤ ꯗꯤꯁꯇ꯭ꯔꯤꯛ ꯂꯥꯎꯊꯣꯛꯈ꯭ꯔ ꯃꯇꯨꯡꯗ ꯉꯁꯤ ꯐꯥꯎꯕ ꯗꯤꯁꯇ꯭ꯔꯤꯛ ꯂꯥꯎꯊꯣꯛ ꯕꯥꯎꯟꯗ꯭ꯔꯤꯁꯤ ꯀꯣꯟꯀ꯭ꯔꯤꯠ ꯑꯣꯏꯅ ꯄꯥꯏꯈꯠꯅꯕ ꯊꯕꯛꯁꯤ ꯑꯩꯈꯣꯏ ꯌꯥꯝ ꯌꯥꯡꯅ ꯆꯪꯁꯤꯟꯕ ꯎꯗꯦ ꯍꯥꯏꯇꯥꯔꯦ꯫ ꯇꯧꯔꯝꯕ ꯌꯥꯏ ꯃꯅꯤꯡꯗ, ꯑꯗꯨ ꯈꯪꯗꯦ, ꯕꯠ ꯄꯕ꯭ꯂꯤꯛꯂꯤ ꯑꯣꯏꯅꯗꯤ ꯑꯩꯈꯣꯏ ꯎꯗꯦ꯫ ꯑꯗꯨꯅ ꯑꯩꯈꯣꯏꯅ ꯄꯥꯝꯃꯤꯕꯗꯤ ꯑꯩꯈꯣꯏ ꯗꯤꯁꯇ꯭ꯔꯤꯛ ꯑꯃ ꯂꯤꯡꯈꯠꯈ꯭ꯔꯒꯗꯤ ꯗꯤꯁꯇ꯭ꯔꯤꯛ ꯂꯤꯡꯈꯠꯄꯒꯤ ꯔꯦꯁꯅꯦꯜ ꯑꯃ ꯂꯩꯔꯝꯒꯅꯤ꯫ ꯁ꯭ꯋꯥꯏꯗ ꯃꯤ ꯑꯁꯨꯛ ꯌꯥꯝ ꯂꯩꯔꯦ, ꯁꯤꯒꯤ ꯃꯤꯁꯤꯡꯁꯦ ꯋꯥꯔꯦ, ꯑꯗꯣ ꯁꯤꯒꯤ ꯃꯤꯁꯤꯡꯁꯦ, ꯁꯄꯣꯁ ꯐꯣꯔ ꯑꯦꯛꯖꯥꯝꯄꯜ, ꯑꯩꯈꯣꯏ ꯗꯤꯁꯇ꯭ꯔꯤꯛ ꯈꯥꯏꯗꯣꯛꯄꯗ ꯌꯥꯅꯤꯡꯗꯣꯔꯤꯁꯤ ꯁꯗꯔ ꯍꯤꯜ ꯑꯦꯔꯤꯌꯥꯒ ꯁꯦꯅꯥꯄꯇꯤꯒ꯫ ꯑꯩꯈꯣꯏ ꯃꯇꯝ ꯑꯃ ꯁꯗꯔ ꯍꯤꯜ ꯑꯦꯔꯤꯌꯥ ꯑꯃꯁꯨꯡ ꯁꯦꯅꯥꯄꯇꯤ ꯑꯅꯤꯁꯤꯒꯤ ꯃꯦꯖꯣꯔꯤꯇꯤ ꯑꯣꯏꯅ ꯇꯥꯟꯅꯔꯤꯕ ꯀꯝꯃꯨꯅꯤꯇꯤ ꯑꯅꯤꯁꯤ ꯃꯔꯛꯇ ꯑꯆꯧꯕ ꯀꯟꯐ꯭ꯂꯤꯛ ꯑꯃ ꯂꯩꯔꯝꯕꯗꯒꯤ ꯀꯥꯡꯄꯣꯛꯄꯤꯒꯤ ꯄ꯭ꯔꯖꯥꯁꯤꯡ ꯑꯁꯤ ꯁꯦꯅꯥꯄꯇꯤ ꯌꯧꯅ ꯆꯪꯁꯤꯟꯕ ꯉꯝꯗꯕꯗꯒꯤ ꯀꯥꯡꯄꯣꯛꯄꯤꯁꯤ ꯑꯩꯈꯣꯏ ꯗꯤꯐꯦꯛꯇꯣ ꯗꯤꯁꯇ꯭ꯔꯤꯛ ꯇꯧꯅ ꯃꯁꯤꯒꯤ ADCꯁꯦ ꯐꯪꯁꯟ ꯇꯧꯔꯤꯕꯅꯦꯕ꯫ ꯀꯥꯡꯄꯣꯛꯄꯤꯒꯤ ꯃꯤ ꯃꯌꯥꯝꯁꯦ ꯁꯦꯅꯥꯄꯇꯤꯗ ꯆꯪꯕ ꯍꯪꯒꯣꯏ ꯍꯥꯏꯕꯒꯤ ꯋꯥꯐꯝꯗꯒꯤ ꯑꯩꯈꯣꯏ ꯀꯥꯡꯄꯣꯛꯄꯤꯁꯤꯗ DC ꯇꯧꯅ ADC ꯑꯃ ꯐꯝꯃꯒ ꯃꯁꯤꯗ ꯑꯩꯈꯣꯏ ꯊꯕꯛ ꯇꯧꯔꯤꯕꯅꯦꯕ꯫ ꯑꯗꯣ ꯍꯧꯖꯤꯛꯇꯤ ꯃꯗꯨ ꯗꯤꯁꯇ꯭ꯔꯤꯛ ꯑꯃꯃꯝ ꯑꯣꯜꯂꯦ, DC ꯀꯩꯅꯣ ꯑꯣꯏꯔꯦ꯫ ꯃꯁꯤꯗꯤ ꯀꯝꯃꯨꯅꯤꯇꯤ ꯑꯅꯤꯃꯛꯇꯨꯅ, ꯀꯝꯃꯨꯅꯤꯇꯤ ꯑꯃꯅꯗꯤ ꯄꯥꯝꯃꯝꯗꯕ ꯌꯥꯏ, ꯃꯈꯣꯏꯒꯤ ꯗꯤꯁꯇ꯭ꯔꯤꯛ ꯍꯟꯊꯈ꯭ꯔꯦꯅ꯫ ꯑꯗꯨꯕꯨ ꯀꯝꯃꯨꯅꯤꯇꯤ ꯑꯃꯗꯨꯒꯤ ꯏꯟꯇꯔꯦꯁ ꯌꯦꯡꯉꯒ ꯆꯪꯕ ꯌꯥꯗꯕ ꯖꯒꯥ, ꯆꯪꯕꯗ ꯀꯩꯅꯣ, ꯆꯪꯕ ꯌꯥꯔꯦꯅꯁꯨ ꯈꯜꯂꯒꯁꯨ, ꯑꯩꯈꯣꯏꯒꯤ ꯂꯣꯖꯤꯁꯇꯤꯛ ꯍꯥꯏꯇꯥꯔꯦ, ꯆꯠꯄꯗ ꯃꯇꯝ ꯆꯪꯕ, ꯁꯥꯔꯇꯤꯐꯤꯀꯦꯠ ꯑꯃ ꯂꯧꯅ ꯍꯣꯠꯅꯕꯗ ꯅꯣꯡꯃ ꯆꯪꯕ, ꯑꯗꯨꯃꯥꯏꯅ ꯇꯧꯕ ꯁꯤꯒꯨꯝꯕ ꯃꯌꯥꯝꯁꯤ ꯑꯦꯗꯃꯤꯅꯤꯁꯇ꯭ꯔꯦꯇꯤꯞ ꯀꯝꯃꯨꯅꯤꯇꯤ ꯑꯅꯤꯒꯤ ꯃꯔꯛꯇ ꯃꯨꯛꯅꯕ ꯂꯩꯇ꯭ꯔꯒꯁꯨ, ꯑꯦꯗꯃꯤꯅꯤꯁꯇ꯭ꯔꯦꯇꯤꯞ ꯋꯥꯏꯁ ꯌꯦꯡꯕ ꯃꯇꯝꯗ, ꯗꯤꯁꯇ꯭ꯔꯤꯛꯁꯤꯡꯁꯤ ꯈꯔ ꯈꯔ ꯄꯤꯛꯍꯜꯂꯒ ꯄ꯭ꯔꯖꯥ ꯃꯌꯥꯝꯗꯨ ꯃꯥꯒꯤ DC ꯎꯅꯕꯗ ꯈꯔ ꯅꯨꯡꯉꯥꯏꯅꯕ, ꯃꯥꯒꯤ ꯖꯣꯕ ꯀꯥꯔꯗ ꯑꯃ ꯁꯥꯕꯗ ꯈꯔ ꯅꯨꯡꯉꯥꯏꯅꯕ ꯁꯨꯃꯥꯏꯅ ꯁꯤꯜꯂꯛꯄꯁꯤ, ꯃꯁꯤ ꯁꯣꯏꯗꯅꯃꯛ welcome ꯇꯧꯐꯝ ꯊꯣꯛꯑꯦꯅ ꯈꯜꯂꯤ꯫ ꯁꯨꯃꯥꯏꯅ ꯇꯧꯗꯅ ꯁꯗꯔ ꯍꯤꯜꯁꯤ ꯀꯥꯡꯄꯣꯛꯄꯤ ꯗꯤꯁꯇ꯭ꯔꯤꯛ ꯑꯅ ꯑꯣꯟꯈꯤꯕ, ꯇꯥꯈꯤꯗ꯭ꯔꯦ ꯑꯣꯖꯥꯒꯤ ꯈꯣꯟꯖꯦꯜꯁꯦ꯫ ꯑꯣꯖꯥꯒꯤ ꯈꯣꯟꯖꯦꯜꯁꯦ ꯇꯥꯕ ꯐꯪꯈꯤꯗ꯭ꯔꯦ꯫ ꯊꯧꯔꯝ, ꯇꯦꯂꯤꯐꯣꯟ ꯑꯃ ꯂꯥꯛꯁꯟꯕꯩ꯫ ꯑꯗꯨꯅ ꯃꯁꯤ ꯁꯔꯀꯥꯔꯅ ꯄ꯭ꯔꯖꯥ ꯃꯤꯌꯥꯝꯗꯨ ꯑꯩꯈꯣꯏ ꯁꯦꯌꯔ ꯑꯣꯏꯅ ꯇꯧꯒꯗꯧꯕ ꯇ꯭ꯔꯦꯗꯤꯁꯅꯦꯜꯒꯤ ꯂꯩꯕꯅ ꯀꯔꯤꯅꯣ ꯀꯥꯏꯁꯦ ꯐꯝꯃꯤꯟꯅꯔꯒ ꯀꯃꯤꯇꯤ ꯃꯆꯥ ꯃꯆꯥ ꯁꯦꯝꯃꯒ, ꯕꯥꯎꯟꯗꯔꯤꯁꯦ ꯇꯣꯉꯥꯟ ꯇꯣꯉꯥꯜꯂꯤ, ꯏꯁꯨ ꯇꯣꯉꯥꯟ ꯇꯣꯉꯥꯜꯂꯝꯒꯅꯤ, ꯖꯒꯥ ꯈꯔꯗꯅ ꯏꯁꯨ ꯈꯔ ꯂꯩꯔꯝꯒꯅꯤ ꯕꯥꯎꯟꯗꯔꯤꯒꯤ, ꯖꯒꯥ ꯈꯔꯗꯅ ꯁꯦꯌꯔ ꯄ꯭ꯔꯣꯄꯔꯇꯤꯒꯤ ꯑꯣꯏꯔꯝꯒꯅꯤ, ꯖꯒꯥ ꯈꯔꯗꯅ ꯇ꯭ꯔꯦꯗꯤꯁꯅꯦꯜ ꯖꯒꯥ ꯑꯣꯏꯔꯝꯒꯅꯤ꯫ ꯁꯤ ꯃꯌꯥꯝꯁꯤ ꯊꯤꯗꯣꯛꯄ ꯌꯥꯕ ꯊꯤꯗꯣꯛꯑꯒ, ꯂꯣ ꯑꯦꯄ꯭ꯂꯥꯏ ꯇꯧꯔꯒ ꯑꯩꯈꯣꯏ ꯁꯥꯟꯇꯤꯗ ꯄ꯭ꯔꯖꯥ ꯃꯌꯥꯝꯁꯦ ꯂꯩꯍꯟꯅꯕ ꯍꯣꯠꯅꯕ ꯑꯃ ꯆꯪꯉꯤ꯫ ꯃꯁꯤꯗ ꯔꯥꯖꯅꯤꯇꯤ ꯇꯧꯅꯗꯕ ꯑꯃ ꯆꯪꯉꯤ꯫ ꯁꯝꯇꯥꯏꯝ ꯑꯩꯈꯣꯏꯅ ꯎꯔꯤꯕꯁꯤ ꯆꯤꯡ ꯑꯃꯁꯨꯡ ꯇꯝꯒꯤ ꯈꯥꯏꯕꯨꯡ ꯈꯥꯏꯕꯨꯡ ꯑꯩꯈꯣꯏ ꯇꯧꯏ ꯇꯧꯏꯅ ꯔꯥꯖꯅꯤꯇꯤꯋꯥꯁꯤꯡꯅ ꯍꯥꯏꯔꯤꯁꯦ ꯍꯥꯟꯅ ꯂꯩꯔꯝꯕ ꯅꯠꯇꯦ꯫ ꯈꯥꯏꯕꯨꯡ ꯈꯥꯏꯕꯨꯡꯁꯤ ꯑꯩꯈꯣꯏꯒꯤ ꯃꯅꯤꯄꯨꯔꯁꯤ ꯗꯦꯃꯣꯀ꯭ꯔꯦꯁꯤ ꯃꯈꯜ ꯑꯃꯅꯤ꯫ ꯑꯩꯈꯣꯏꯒꯤ ꯍꯥꯏꯖꯤꯟꯕꯤ ꯗꯦꯃꯣꯀ꯭ꯔꯦꯁꯤ ꯑꯃꯈꯛ, ꯑꯃꯅ ꯑꯃꯒꯤ ꯃꯇꯥꯡꯗ ꯄꯪꯍꯥꯏꯗ ꯍꯥꯏꯖꯤꯟꯅꯕ꯫ ꯑꯗꯨꯅ ꯆꯤꯡ ꯑꯃꯁꯨꯡ ꯇꯝ ꯑꯅꯤꯁꯤ ꯇꯣꯈꯥꯏ ꯇꯣꯈꯥꯏ ꯇꯥꯈꯤꯕꯒꯤ ꯃꯃꯤ ꯑꯃ ꯀꯟꯅ ꯇꯥꯕꯗꯒꯤ ꯍꯟꯗꯛꯀꯤ ꯁꯔꯀꯥꯔꯁꯤꯅꯕꯨꯗꯤ ꯑꯅꯤꯁꯤ ꯌꯥꯁꯤꯟꯅꯅꯕ ꯀꯟꯅ ꯍꯣꯠꯅꯔꯤ꯫ ꯃꯁꯤ ꯃꯈꯥ ꯇꯥꯅ ꯀꯥꯏꯊꯍꯟꯗꯅꯕ ꯆꯠꯊꯕ ꯑꯃ ꯗꯔꯀꯥꯔ ꯇꯥꯏ꯫ ꯑꯩꯈꯣꯏꯅ ꯁꯨꯝ ꯍꯪꯒꯠꯅ ꯌꯦꯡꯕ ꯃꯇꯝꯗ ꯃꯥꯎꯒꯤ ꯑꯍꯟ ꯏꯃꯥ ꯏꯕꯦꯟ ꯃꯌꯥꯝ ꯑꯃ ꯃꯅꯤꯄꯨꯔꯤ ꯃꯩꯇꯩꯂꯣꯟꯁꯤ ꯐꯖꯅ ꯉꯥꯡꯉꯝꯕ ꯑꯩꯈꯣꯏ ꯊꯦꯡꯅꯩ꯫ ꯃꯁꯤ ꯑꯩꯈꯣꯏ ꯍꯧꯖꯤꯛꯀꯤ ꯀꯩꯅꯣꯒꯤ ꯂꯣꯟꯒꯤ ꯀꯦꯝꯄꯦꯟꯒ ꯇꯧꯗ꯭ꯔꯤꯉꯩꯒꯤ ꯃꯃꯥꯡꯗꯒꯤꯅꯤ꯫ ꯃꯈꯣꯏꯁꯦ ꯀꯅꯥꯒꯨꯝꯕ ꯑꯝꯇꯅ ꯆꯠꯂꯒ ꯑꯥꯗ ꯃꯩꯇꯩꯂꯣꯟ ꯇꯝꯕꯤꯔꯨꯕ ꯅꯠꯇꯦ꯫ ꯇꯧꯕꯇꯕꯨ ꯑꯍꯟꯁꯤꯡ ꯃꯥꯎꯒꯤ ꯆꯍꯤ 80, 90 ꯁꯨꯕ, ꯃꯩꯇꯩꯂꯣꯟ ꯐꯖꯅ ꯉꯥꯡꯕ, ꯂꯥꯏꯔꯤꯛꯁꯨ ꯐꯖꯅ ꯑꯩꯈꯣꯏ ꯁ꯭ꯀꯨꯜꯗ ꯇꯝꯕꯒꯤ ꯋꯥ ꯇꯝꯃꯛꯇꯕ ꯃꯌꯥꯝ ꯑꯃ ꯂꯩꯔꯝꯃꯤꯁꯦ ꯀꯔꯤꯒꯤꯅꯣ ꯍꯥꯏꯕꯗ, ꯏꯀꯣꯅꯣꯃꯤꯁꯤꯅ ꯃꯇꯝ ꯑꯃꯗꯗꯤ ꯕꯥꯏꯟꯗꯤꯡ ꯐꯣꯔꯁ ꯑꯣꯏꯔꯝꯃꯦꯕ꯫ ꯆꯤꯡꯗꯒꯤ ꯏꯆꯤꯟ ꯏꯅꯥꯎꯁꯤꯡꯁꯤꯅ ꯏꯝꯐꯥꯜꯒꯤ ꯕꯖꯥꯔꯁꯤꯡ ꯑꯁꯤꯗ, ꯆꯤꯡꯈꯣꯡꯗ ꯂꯩꯕ ꯕꯖꯥꯔ ꯈꯪꯗꯦ, ꯃꯌꯥꯏꯗ ꯂꯩꯕ ꯏꯝꯐꯥꯜꯒꯤ ꯕꯖꯥꯔ ꯈꯪꯗꯦ, ꯃꯁꯤꯗ ꯀꯨꯝꯊꯔꯒ ꯃꯩꯇꯩꯁꯤꯡꯒ ꯏꯟꯇꯔꯦꯛ ꯇꯧꯔꯒ ꯑꯩꯈꯣꯏꯒꯤ ꯍꯤꯡꯃꯤꯟꯅꯔꯝꯃꯦꯕ꯫ ꯃꯩꯇꯩ ꯃꯌꯥꯝꯅ ꯆꯤꯡꯗꯒꯤ ꯄꯨꯊꯔꯛꯄ ꯄꯣꯠ ꯆꯩ ꯃꯌꯥꯝꯗꯣ ꯂꯩꯔꯝꯃꯤ꯫ ꯑꯗꯨꯒ ꯃꯈꯣꯏꯅꯁꯨ ꯑꯩꯈꯣꯏꯒꯤ ꯃꯈꯥꯗ ꯁꯥꯕ ꯊꯥꯡ ꯈꯪꯗꯦ, ꯑꯃ ꯈꯪꯗꯦ, ꯕ꯭ꯔꯥꯁꯀꯤ ꯄꯣꯠ ꯈꯪꯗꯦ, ꯃꯁꯤ ꯂꯩꯔꯒ ꯃꯊꯛꯇ ꯑꯃꯨꯛ ꯄꯨꯈꯠꯀꯗꯣꯏꯅꯦꯕ꯫ ꯏꯀꯣꯅꯣꯃꯤꯅ ꯑꯩꯈꯣꯏꯁꯦ ꯕꯥꯏꯟꯗꯤꯡ ꯐꯣꯔꯁ ꯑꯣꯏꯍꯜꯂꯝꯃꯤꯅꯦꯕ꯫ ꯑꯗꯣ ꯍꯧꯖꯤꯛꯇꯤ ꯄꯣꯂꯤꯇꯤꯛꯁꯅ ꯃꯔꯝ ꯑꯣꯏꯔꯒ ꯑꯩ, we and them ꯍꯥꯏꯕ, ꯑꯩꯈꯣꯏ ꯑꯃꯁꯨꯡ ꯃꯈꯣꯏ ꯍꯥꯏꯕ ꯑꯥꯏꯗꯦꯟꯇꯤꯇꯤꯗ ꯔꯥꯖꯅꯤꯇꯤ ꯁꯥꯟꯅꯔꯛꯄꯁꯤꯅ ꯃꯔꯝ ꯑꯣꯏꯔꯒ ꯉꯁꯤꯗꯤ ꯃꯅꯤꯄꯨꯔꯁꯦ ꯀꯝꯐꯣꯏꯗꯧꯅ ꯃꯆꯦꯠ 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 ꯈꯟꯅꯕ ꯍꯧꯔꯛꯑꯦꯕ꯫ ꯑꯗꯣ ꯃꯁꯤ ꯔꯥꯖꯅꯤꯇꯤ ꯍꯧꯈꯤꯕ, ꯍꯧꯖꯤꯛ ꯔꯥꯖꯅꯤꯇꯤ ꯇꯧꯕꯤꯔꯤꯕꯁꯤꯡꯁꯤꯗ ꯃꯈꯣꯏꯗ ꯕ꯭ꯂꯦꯝ ꯇꯧꯕ ꯅꯠꯇꯦ꯫ ꯍꯧꯈꯤꯕ ꯔꯥꯖꯅꯤꯇꯤ ꯋꯥꯂꯥꯁꯤꯡꯅ ꯁꯥꯟꯅꯔꯝꯕ ꯄꯣꯂꯤꯇꯤꯛꯁ ꯈꯔꯗꯒꯤ ꯑꯩꯈꯣꯏ ꯇꯣꯈꯥꯏ ꯇꯣꯈꯥꯏ ꯇꯥꯕ ꯑꯃꯁꯨꯡ ꯑꯩꯒꯤ ꯃꯥꯒꯤ ꯍꯥꯏꯕꯒꯤ ꯄꯣꯠ ꯂꯩꯕꯁꯦ ꯍꯧꯖꯤꯛꯀꯤ ꯔꯥꯖꯅꯤꯇꯤ ꯇꯧꯕꯤꯔꯤꯕ ꯏꯆꯤꯟ ꯏꯅꯥꯎꯁꯤꯡꯁꯤꯅ ꯃꯁꯤ ꯃꯔꯨ ꯐꯨꯛꯄ ꯑꯃ ꯆꯪꯉꯤ꯫ ꯃꯅꯤꯄꯨꯔꯁꯤ ꯇꯦꯔꯤꯇꯣꯔꯤꯌꯦꯜ ꯏꯟꯇꯤꯒ꯭ꯔꯤꯇꯤ ꯍꯥꯏꯕꯒꯤ ꯃꯊꯛꯇ ꯀꯝꯃꯨꯅꯦꯜ ꯏꯟꯇꯤꯒ꯭ꯔꯤꯇꯤ, ꯍꯥꯔꯃꯣꯅꯤ ꯑꯃ ꯂꯩꯕ ꯑꯗꯨꯒꯨꯝꯕ ꯅꯨꯡꯉꯥꯏꯕ ꯖꯒꯥ ꯑꯃ, ꯑꯗꯨꯒ ꯑꯦꯛ ꯏꯁ ꯄꯣꯂꯤꯁꯤꯁꯤ ꯂꯥꯛꯄ ꯃꯇꯝꯗ ꯑꯩꯈꯣꯏꯁꯤ ꯆꯥꯎꯈꯠꯄ ꯂꯝ ꯑꯃ, ꯁꯤꯡꯒꯥꯄꯨꯔꯒꯨꯝꯕ ꯑꯣꯏꯍꯟꯒꯦ ꯍꯥꯏꯕ ꯇꯥꯔꯒꯗꯤ ꯃꯁꯤꯒꯤ ꯀꯝꯃꯨꯅꯤꯇꯤ ꯂꯩꯃꯤꯟꯅꯔꯤꯕ ꯃꯌꯥꯝꯁꯦ ꯁꯤ ꯃꯔꯛꯇ ꯄꯤꯁꯐꯨꯜ ꯑꯣꯏꯕ ꯀꯝꯃꯨꯅꯤꯇꯤ ꯑꯃ ꯑꯣꯏꯕ ꯑꯃ ꯆꯪꯉꯤ꯫ ꯑꯗꯨ ꯑꯣꯏꯍꯟꯗ꯭ꯔꯒꯗꯤ ꯐꯅ ꯌꯥꯝꯅ ꯃꯁꯤꯗ ꯔꯦꯜ ꯇ꯭ꯔꯦꯛ ꯂꯥꯛꯑꯁꯨ, ꯑꯩꯈꯣꯏꯒꯤ ꯏꯟꯇꯔꯅꯦꯁꯅꯦꯜ ꯍꯥꯏꯋꯦ ꯂꯥꯛꯑꯁꯨ, ꯃꯤ ꯑꯩꯈꯣꯏꯅ ꯐꯠꯇ꯭ꯔꯒꯗꯤ ꯆꯥꯎꯈꯠꯄꯗꯤ ꯁꯨꯡꯉꯝ ꯉꯝꯃꯣꯏꯅ ꯊꯝꯖꯒꯦ꯫ ꯍꯣꯏ, ꯌꯥꯝ ꯅꯨꯡꯉꯥꯏꯖꯩ ꯑꯣꯖꯥ, ꯊꯥꯒꯠꯆꯔꯤ꯫ ꯑꯗꯨꯒ ꯃꯈꯥ ꯇꯥꯔꯛꯄꯗ ꯑꯩꯈꯣꯏꯒꯤ SMSꯇ ꯏꯔꯣꯡꯗꯒꯤ ꯊꯝꯕꯧꯅ ꯄꯨꯈꯠꯄꯤꯔꯛꯄ SMSꯇ ꯑꯩꯈꯣꯏꯒꯤ ꯄꯨꯂꯤꯁ ꯁ꯭ꯇꯦꯁꯟ ꯈꯨꯗꯤꯡ, ꯇꯥꯖꯩ ꯑꯣꯖꯥ, ꯇꯥꯕꯤꯗꯕ꯭ꯔꯥ? ꯇꯥꯖꯩ, ꯇꯥꯖꯩ, ꯍꯥꯏꯕꯤꯌꯨ, ꯃꯈꯥ ꯇꯥꯕꯤꯌꯨ꯫ ꯏꯔꯣꯡꯗꯒꯤ ꯊꯝꯕꯧꯅ ꯄꯨꯈꯠꯄꯤꯔꯛꯄ SMSꯅꯦ, ꯑꯩꯈꯣꯏꯒꯤ ꯄꯨꯂꯤꯁ ꯁ꯭ꯇꯦꯁꯟ ꯈꯨꯗꯤꯡꯒꯤ ꯁꯒꯣꯜ 10 10 ꯊꯝꯒꯅꯤ ꯍꯥꯏꯕꯤꯔꯤꯕ ꯑꯁꯤꯒꯤ ꯀꯥꯟꯅꯕ ꯑꯁꯤꯒꯤ ꯃꯇꯥꯡꯗ ꯁꯟꯗꯣꯛꯅ ꯒꯦꯁꯅ ꯊꯝꯕꯤꯌꯨ ꯍꯥꯏꯕ ꯋꯥꯐꯝ ꯑꯃꯈꯛ ꯍꯥꯏꯕꯤꯔꯛꯑꯦ꯫ ꯃꯔꯨꯑꯣꯏꯅ ꯑꯣꯖꯥ ꯍꯣꯏ, ꯃꯃꯥꯡꯉꯩ ꯃꯇꯝ ꯑꯩꯈꯣꯏ ꯏꯄꯥ ꯏꯄꯨꯁꯤꯡꯅ ꯑꯩꯈꯣꯏꯒꯤ ꯂꯝꯗꯝ ꯑꯁꯤ ꯁꯒꯣꯜ ꯊꯥꯡ ꯇꯥ ꯈꯛꯇꯅ ꯉꯥꯛꯄꯤꯔꯝꯕꯒꯤ ꯋꯥꯔꯤ ꯑꯗꯨꯃꯛ ꯂꯩꯔꯤ꯫ ꯑꯗꯣ ꯍꯧꯖꯤꯛꯁꯤ ꯍꯣꯏ, ꯆꯥꯎꯈꯠꯂꯛꯄꯒꯤ ꯃꯇꯨꯡ ꯏꯟꯅ ꯃꯥꯒꯤ ꯆꯦꯟꯖ ꯃꯌꯥꯝ ꯑꯃ ꯂꯥꯛꯈ꯭ꯔꯦ, ꯑꯗꯨꯕꯨ ꯂꯩꯉꯥꯛꯅ ꯑꯃꯨꯛ ꯅꯧꯍꯧꯅꯅ ꯑꯩꯈꯣꯏꯒꯤ ꯄꯨꯂꯤꯁ ꯁ꯭ꯇꯦꯁꯟꯁꯤꯡꯗ ꯁꯒꯣꯜ ꯊꯝꯃꯛꯀꯅꯤ ꯍꯥꯏꯕꯁꯤꯒꯤ ꯃꯇꯥꯡꯁꯤꯗ ꯑꯣꯖꯥꯒꯤ ꯑꯣꯏꯕ ꯋꯥꯈꯜꯂꯣꯟ ꯈꯤꯇꯪ ꯊꯝꯕꯤꯌꯨ꯫ ꯃꯔꯨꯑꯣꯏꯅ ꯑꯩꯈꯣꯏꯒꯤ ꯄꯣꯅꯤꯁꯤ ꯌꯣꯛꯈꯠꯅꯕꯒꯤ ꯊꯧꯔꯥꯡ ꯑꯃꯒꯤ ꯃꯈꯥꯗ ꯑꯣꯏꯔꯤꯕ꯭ꯔꯥ ꯍꯥꯏꯕ ꯑꯣꯖꯥꯒꯤ ꯑꯣꯏꯕ ꯋꯥꯈꯜꯂꯣꯟ ꯈꯤꯇꯪ ꯇꯦꯟꯇꯛꯅ ꯊꯝꯕꯤꯌꯨ, ꯇꯥꯖꯅꯤꯡꯉꯤ꯫ ꯍꯧꯖꯤꯛ ꯑꯩꯈꯣꯏꯁꯨ ꯃꯤꯗꯤꯌꯥ ꯑꯃ ꯑꯣꯏꯅ ꯁꯖꯦꯁꯟ ꯑꯩꯈꯣꯏ ꯄꯤꯖꯈꯤꯕꯅꯤ꯫ ꯍꯥꯏꯗꯤ ꯁꯒꯣꯜꯁꯤ ꯀꯟꯒꯦ ꯍꯥꯏ ꯇꯥꯔꯒꯗꯤ ꯁꯒꯣꯜ ꯃꯊꯧ ꯄꯤꯕ ꯑꯃ ꯆꯪꯉꯤ꯫ ꯑꯗꯨꯒꯤ ꯃꯊꯛꯇ ꯃꯊꯧ ꯄꯤꯕꯁꯤꯅ ꯀꯔꯤ ꯀꯥꯟꯅꯩ? ꯏꯟꯚꯥꯏꯔꯣꯟꯃꯦꯟꯇꯦꯜꯂꯤ ꯑꯩꯈꯣꯏꯒꯤ ꯁꯥ ꯁꯟ ꯃꯌꯥꯝ ꯑꯁꯦ ꯃꯥꯡꯍꯟꯗꯕ, ꯌꯣꯛꯍꯟꯕꯁꯦ ꯏꯟꯚꯥꯏꯔꯣꯟꯃꯦꯟꯇꯦꯜꯂꯤ ꯑꯩꯈꯣꯏ ꯌꯥꯝ ꯐꯒꯗꯣꯔꯤꯕꯅꯤ꯫ ꯃꯣꯇꯣꯔ ꯁꯥꯏꯀꯜ ꯄꯤꯕꯒꯤ ꯃꯍꯨꯠꯇ ꯁꯒꯣꯜ ꯃꯥꯎꯟꯇꯤꯗꯅ ꯀꯦꯅꯦꯗꯥꯗꯒ ꯇꯧꯔꯤꯕ ꯁꯤ ꯃꯌꯥꯝꯁꯤ ꯑꯩꯈꯣꯏ ꯀꯔꯤꯒꯨꯝꯕ ꯑꯩꯈꯣꯏ ꯁꯒꯣꯜꯁꯦ ꯁꯤꯖꯤꯟꯅꯔꯕ, ꯁꯒꯣꯜ ꯂꯣꯏꯕ ꯑꯃꯅ ꯁꯒꯣꯜ ꯂꯣꯏꯕꯗꯒꯤ ꯃꯉꯣꯟꯗ ꯁꯦꯟꯗꯣꯡ ꯈꯔ ꯐꯪꯉꯤ, ꯁꯦꯟ ꯈꯔ ꯐꯪꯉꯤ ꯍꯥꯏꯇꯥꯔꯒꯗꯤ ꯁꯒꯣꯜꯁꯦ ꯂꯝꯕꯤ ꯁꯣꯔꯣꯛꯇ ꯊꯥꯗꯣꯛꯑꯣꯏꯕ꯫ ꯑꯗꯨꯅ ꯑꯩꯈꯣꯏ ꯁꯟꯁꯤ, ꯁꯪꯒꯣꯝ ꯊꯣꯛꯄ ꯁꯟꯕꯤꯁꯤ ꯌꯨꯝꯗ ꯐꯥꯖꯤꯜꯂꯒ ꯊꯝ꯫ ꯑꯗꯨꯃꯥꯏꯅ ꯇꯧꯗꯅ ꯄꯩꯁꯥ ꯊꯣꯛꯄ ꯁꯒꯣꯜ ꯑꯣꯏꯍꯟꯕ ꯇꯥꯔꯒꯗꯤ ꯁꯒꯣꯜꯒꯤ ꯃꯄꯨꯟꯁꯤꯁꯤ ꯁꯥꯡꯅ ꯂꯩꯒꯗꯧꯔꯤꯕꯅꯤ꯫ ꯑꯗꯣ ꯍꯧꯖꯤꯛꯁꯤ ꯑꯩꯈꯣꯏ ꯇꯣꯉꯥꯟ ꯇꯣꯉꯥꯟꯕ ꯆꯥꯎꯈꯠꯄ ꯖꯒꯥ ꯁꯥꯎꯠ ꯏꯁ ꯑꯦꯁꯤꯌꯥꯒꯤ ꯆꯠꯂꯨꯔꯦ꯫ ꯆꯠꯄ ꯃꯇꯝ ꯑꯁꯤꯗ ꯑꯩꯈꯣꯏ ꯁꯒꯣꯜꯁꯤꯡꯁꯤ ꯀꯃꯥꯏꯅ ꯁꯤꯖꯤꯟꯅꯩ ꯍꯥꯏꯕꯁꯦ ꯑꯩꯈꯣꯏ ꯐꯖꯅ ꯎꯔꯛꯑꯦ꯫ ꯀꯔꯤꯒꯨꯝꯕ ꯀꯥꯟꯗ ꯋꯦꯁꯇꯔꯟꯗ ꯑꯩꯈꯣꯏꯒꯤ US ꯈꯪꯗꯦ, ꯑꯗꯒꯤ ꯌꯨꯔꯣꯞ ꯈꯪꯗꯦ, ꯃꯈꯣꯏꯒꯤ ꯁꯒꯣꯜꯁꯤꯡ ꯑꯁꯤ ꯁꯒꯣꯜꯒꯤ ꯀꯥꯔꯠꯇ ꯑꯗꯨꯝ ꯇꯨꯔꯤꯁ ꯃꯌꯥꯝꯁꯤ ꯄꯨꯔꯒ ꯁꯒꯣꯜꯁꯨ ꯍꯤꯡꯕ, ꯃꯤ ꯁꯒꯣꯜ ꯂꯣꯏꯕ ꯃꯤꯁꯨ ꯍꯤꯡꯕ, ꯇꯨꯔꯤꯁꯇꯒꯤ ꯄꯩꯁꯥꯁꯨ ꯇꯥꯟꯕ, ꯂꯩꯕꯥꯛꯀꯤ ꯏꯀꯣꯅꯣꯃꯤꯁꯨ ꯇꯥꯟꯕ꯫ ꯚꯤꯌꯦꯠꯅꯥꯝꯗ ꯆꯠꯂꯦ, ꯑꯗꯨꯝ ꯚꯤꯌꯦꯠꯅꯥꯝꯒꯤꯁꯨ ꯑꯗꯨꯝ ꯃꯈꯣꯏꯗ ꯄꯣꯅꯤꯒꯨꯝꯕ ꯁꯒꯣꯜ ꯂꯩꯍꯧꯋꯤ꯫ ꯃꯗꯨ ꯃꯌꯥꯝꯗꯣ ꯑꯩꯈꯣꯏ ꯁꯒꯣꯜ ꯒꯥꯔꯤ ꯑꯃꯗ ꯇꯨꯔꯤꯁ ꯃꯌꯥꯝꯗꯣ ꯐꯝꯍꯜꯂꯒ ꯀꯣꯏꯄꯨ ꯄꯨꯏ꯫ ꯑꯗꯨꯃꯥꯏꯅ ꯇꯧꯗꯅ ꯀꯦꯅꯦꯗꯥꯗ ꯃꯥꯎꯟꯇꯤꯁ ꯍꯥꯏꯗꯅ ꯁꯒꯣꯜꯒꯤ ꯄꯨꯂꯤꯁ ꯕꯦꯇꯥꯂꯤꯌꯟ ꯑꯃ ꯂꯩ꯫ ꯍꯥꯏꯔꯤꯕ ꯄꯨꯂꯤꯁꯁꯤꯡ ꯑꯁꯤꯅ ꯄꯥꯔꯛꯀꯨꯝꯕ, ꯑꯩꯈꯣꯏ ꯃꯣꯇꯣꯔ ꯁꯥꯏꯀꯜ ꯊꯧꯖꯤꯟꯕ ꯅꯨꯡꯉꯥꯏꯇꯕ ꯖꯒꯥꯁꯤꯡ ꯑꯁꯤꯗ ꯄꯦꯇ꯭ꯔꯣꯂꯤꯡ ꯆꯠꯂꯤ꯫ ꯁꯤꯅ ꯃꯔꯝ ꯑꯣꯏꯔꯒ ꯀꯩꯗꯧꯏ? ꯑꯩꯈꯣꯏꯒꯤ ꯄꯥꯔꯛꯀꯨꯝꯕ ꯑꯆꯧꯕ ꯖꯒꯥ ꯖꯒꯥ ꯄꯥꯔꯛ ꯑꯆꯧꯕ ꯂꯩ, ꯑꯗꯨ ꯃꯔꯛꯇꯨꯗ ꯀ꯭ꯔꯥꯏꯝ ꯇꯧꯔꯝꯒꯗꯧꯕ, ꯀꯩꯅꯣ ꯇꯧꯔꯝꯒꯗꯧꯕ ꯈꯣꯠ, ꯃꯣꯇꯣꯔ ꯁꯥꯏꯀꯜ ꯊꯧꯖꯤꯟꯕ ꯌꯥꯗꯕ, ꯑꯩꯈꯣꯏꯒꯤ ꯀꯩꯅꯣ ꯑꯣꯏꯕ ꯖꯒꯥꯁꯤꯡ ꯑꯗꯨꯗ ꯑꯩꯈꯣꯏ ꯁꯒꯣꯜꯁꯤ ꯊꯧꯖꯤꯜꯂꯀꯥꯟꯗ ꯑꯩꯈꯣꯏ ꯀꯩꯅꯣ, ꯄꯨꯂꯤꯁꯤꯡ ꯇꯧꯏ ꯍꯥꯏꯇꯥꯔꯦ꯫ ꯁꯤꯃꯤꯂꯔꯂꯤ, ꯑꯩꯈꯣꯏꯒꯤ ꯑꯦꯔꯤꯌꯥꯁꯤꯡꯁꯤꯗ ꯄꯨꯂꯤꯁꯅ ꯀꯣꯟꯕ ꯖꯒꯥꯁꯤꯡ ꯑꯁꯤꯗ ꯃꯣꯇꯣꯔ ꯁꯥꯏꯀꯜ ꯊꯧꯒꯠꯄ ꯌꯥꯗꯕ ꯆꯤꯡꯒꯤ ꯑꯦꯔꯤꯌꯥ ꯑꯣꯏꯕ ꯀꯩꯅꯣ ꯂꯩ꯫ ꯃꯁꯤꯒꯨꯝꯕꯗ ꯀꯔꯤꯒꯨꯝꯕ ꯑꯩꯈꯣꯏꯒꯤ ꯃꯥꯎꯟꯇꯦꯠ ꯄꯨꯂꯤꯁꯃꯦꯟ, ꯁꯦꯀ꯭ꯌꯨꯔꯤꯇꯤ ꯄꯨꯂꯤꯁꯃꯦꯟꯁꯤꯅ ꯁꯒꯣꯜꯁꯤ ꯌꯥꯝ ꯐꯖꯅ ꯍꯩꯕ ꯇꯥꯔꯒꯗꯤ, ꯑꯩꯈꯣꯏꯒꯤ ꯍꯨꯔꯥꯟ ꯆꯤꯊꯤ ꯇꯧꯔꯤꯕ ꯃꯌꯥꯝ, ꯃꯁꯤꯗ ꯅꯝꯕꯔ 4 ꯄꯨꯔꯛꯏꯕ ꯀꯩꯅꯣꯒꯤ ꯂꯝꯕꯤꯗ ꯆꯠꯂꯤꯕ ꯃꯌꯥꯝ, ꯑꯩꯈꯣꯏ ꯃꯦꯟ ꯔꯣꯗꯇꯒꯤ ꯊꯩꯗꯣꯛꯑꯒ ꯑꯩꯈꯣꯏꯅ ꯇꯥꯕꯗ ꯈꯨꯗꯦꯡ ꯇꯣꯕꯤ ꯂꯥꯟꯅꯕ ꯍꯣꯠꯅꯕꯗ ꯃꯣꯔꯦꯗꯒꯤ ꯆꯤꯡ ꯃꯔꯛꯇ ꯃꯁꯤꯗ, ꯀꯩꯅꯣꯗ ꯀꯣꯛꯊꯣꯟꯗ ꯑꯩꯈꯣꯏꯒꯤ ꯅꯝꯕꯣ ꯄꯣꯔꯒ ꯑꯩꯈꯣꯏ ꯅꯝꯕꯔ 4ꯁꯦ ꯄꯣꯔꯛꯏ ꯍꯥꯏꯔꯤꯕꯅꯤ꯫ ꯃꯁꯤ ꯆꯤꯡ ꯃꯔꯛꯇ ꯆꯠꯂꯤꯕꯅꯤ꯫ ꯃꯁꯤꯒꯨꯝꯕꯁꯤ ꯃꯣꯇꯣꯔ ꯁꯥꯏꯀꯜ ꯊꯧꯖꯤꯜꯂꯒꯁꯨ ꯇꯥꯟꯅꯕ ꯌꯥꯔꯣꯏ꯫ ꯑꯗꯨꯕꯨ ꯗ꯭ꯔꯣꯟ ꯈꯔ ꯁꯤꯖꯤꯟꯅꯔꯕ, ꯑꯗꯨꯒ ꯃꯥꯎꯟꯇꯤꯁ, ꯃꯁꯤꯒꯤ ꯍꯥꯏꯔꯤꯕ ꯁ꯭ꯀ꯭ꯋꯥꯗ ꯑꯃ ꯊꯝꯃꯕ, ꯑꯩꯈꯣꯏꯒꯤ ꯁꯒꯣꯜꯒꯤ ꯀꯥꯡꯕꯨ, ꯐꯖꯅ ꯁꯒꯣꯜ ꯊꯧꯕ ꯍꯩꯕ ꯀꯥꯡꯕꯨꯁꯤꯅ ꯆꯤꯡ ꯃꯔꯛꯁꯤꯗ ꯆꯪꯉꯒ, ꯃꯁꯤꯗ ꯅꯝꯕꯔ 4 ꯆꯤꯡ ꯃꯔꯛꯇ ꯄꯨꯔꯤꯕ ꯕ꯭ꯂꯦꯛꯀꯤ ꯊꯕꯛ ꯇꯧꯔꯤꯕ ꯃꯌꯥꯝ ꯑꯁꯦ, ꯃꯁꯤ ꯌꯥꯝ ꯐꯖꯅ ꯃꯁꯤ ꯀꯟꯇ꯭ꯔꯣꯜ ꯇꯧꯕ ꯉꯝꯒꯅꯤꯅ ꯊꯝꯖꯒꯦ꯫ ꯑꯗꯨꯒꯤ ꯃꯊꯛꯇ ꯁꯒꯣꯜꯁꯨ ꯑꯗꯨꯝ ꯍꯤꯡꯕ꯫ ꯑꯗꯨꯒꯤ ꯃꯊꯛꯇ ꯑꯩꯈꯣꯏ ꯃꯅꯤꯄꯨꯔꯒꯤ ꯄꯣꯅꯤꯁꯤ